Good morning, viewers. ꯉꯁꯤꯒꯤ ꯅꯣꯔꯠ ꯏꯁ ꯋꯤꯟꯗꯣꯗ ꯅ꯭ꯌꯨꯁ ꯑꯦꯅꯥꯂꯥꯏꯁꯤꯁ ꯌꯦꯡꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯅ꯭ꯌꯨꯁ ꯑꯦꯅꯥꯂꯥꯏꯁꯤꯁ ꯑꯁꯤ ꯃꯅꯤꯄꯨꯔꯒꯤ ꯏꯁꯨꯗ ꯕꯦꯁ ꯇꯧꯕ ꯅꯦꯁꯅꯦꯜ, ꯏꯟꯇꯔꯅꯦꯁꯅꯦꯜ ꯑꯃꯗꯤ ꯃꯅꯤꯄꯨꯔꯗ ꯐꯣꯡꯕ ꯄꯥꯎꯆꯦꯁꯤꯡ ꯈꯟꯅ ꯅꯩꯅꯕꯒꯤꯗꯃꯛꯇ ꯁꯟꯗꯣꯛꯆꯕ ꯄ꯭ꯔꯣꯒ꯭ꯔꯥꯝ ꯑꯃꯅꯤ꯫ ꯄ꯭ꯔꯣꯒ꯭ꯔꯥꯝ ꯑꯁꯤꯗ ꯉꯁꯤꯒꯤ ꯑꯦꯛꯁꯄꯔꯠ ꯑꯣꯏꯅ ꯂꯦꯡꯁꯤꯟꯕꯤꯔꯤꯕ ꯑꯩꯈꯣꯏꯒꯤ ꯑꯣꯖꯥ ꯁꯥꯟꯇꯥ ꯅꯍꯥꯛꯄꯝ, ꯁꯦꯀ꯭ꯔꯦꯇꯔꯤ ERDOꯕꯨ ꯇꯔꯥꯝꯅ ꯑꯣꯛꯆꯔꯤ꯫ ꯑꯣꯖꯥ, ꯑꯣꯖꯥꯕꯨ ꯏꯀꯥꯏ ꯈꯨꯝꯅꯕ ꯎꯠꯆꯔꯤ꯫ ꯑꯣꯖꯥ, ꯉꯁꯤꯒꯤ ꯃꯔꯨꯑꯣꯏꯕ ꯄꯥꯎ ꯑꯣꯏꯅ ꯐꯣꯡꯅꯔꯤꯕ ꯑꯁꯦ ꯗꯤꯃꯥꯄꯨꯔꯒꯤ ꯊꯣꯡ ꯊꯨꯒꯥꯏꯔꯝꯕ ꯑꯁꯤꯅ ꯃꯔꯨꯑꯣꯏꯕ ꯄꯥꯎ ꯑꯣꯏꯅ ꯐꯣꯡꯅꯔꯤ꯫ ꯁꯉꯥꯏ ꯑꯦꯛꯁꯄ꯭ꯔꯦꯁꯇ ꯀꯨꯀꯤ ꯃꯤꯂꯤꯇꯦꯟꯠꯅꯤ ꯆꯤꯡꯅꯕꯁꯤꯡꯅ ꯄꯨꯛꯆꯥꯛ ꯄꯨꯛꯂꯤꯗ ꯂꯥꯟꯗꯥꯕ ꯂꯦꯞꯄ ꯂꯩꯇꯦ, ꯗꯤꯃꯥꯄꯨꯔ ꯂꯝꯕꯤꯒꯤ ꯊꯣꯡ ꯊꯨꯒꯥꯏꯔꯝꯂꯦ, ꯂꯝꯕꯤꯗ ꯒꯥꯔꯤ ꯃꯌꯥꯝ ꯄꯟꯈ꯭ꯔꯦ ꯍꯥꯏꯕꯁꯤꯅ ꯃꯔꯨꯑꯣꯏꯕ ꯄꯥꯎ ꯑꯣꯏꯅ ꯐꯣꯡꯂꯤ꯫ ꯑꯣꯖꯥ, ꯁꯤ ꯊꯥ 10 ꯍꯦꯜꯂꯕ ꯂꯥꯟ ꯑꯁꯤꯗ ꯃꯅꯤꯄꯨꯔ ꯃꯤꯌꯥꯝꯁꯦ ꯑꯋꯥꯕ ꯀꯌꯥ ꯑꯃꯁꯨ ꯃꯥꯌꯣꯛꯅꯔꯦ꯫ ꯑꯗꯨꯒ ꯑꯩꯈꯣꯏꯒꯤ ꯂꯥꯏꯐꯂꯥꯏꯟ ꯑꯣꯏꯔꯤꯕ ꯅꯦꯁꯅꯦꯜ ꯍꯥꯏꯋꯦ ꯂꯝꯕꯤꯒꯤ ꯊꯣꯡ ꯊꯨꯒꯥꯏꯔꯝꯕ ꯍꯥꯏꯕꯁꯤ, ꯁꯤꯒꯤ ꯃꯇꯥꯡꯗ ꯑꯣꯖꯥꯅ ꯀꯔꯤ ꯋꯥꯐꯝ ꯊꯝꯕꯤꯅꯤꯡꯉꯤ, ꯀꯔꯝꯕ ꯃꯤꯠꯌꯦꯡ ꯌꯦꯡꯕꯤ? ꯑꯍꯥꯟꯕꯃꯛꯇꯗ ꯃꯌꯥꯝ ꯄꯨꯝꯅꯃꯛꯄꯨ ꯏꯀꯥꯏ ꯈꯨꯝꯅꯕ ꯎꯠꯆꯔꯤ꯫ ꯑꯩꯈꯣꯏꯒꯤ ꯊꯥ 10 ꯍꯦꯟꯅ ꯂꯥꯜꯂꯛꯑꯕ ꯂꯥꯟꯁꯦ, ꯁꯤꯗ ꯁꯤꯒ ꯏꯀꯣꯅꯣꯃꯤꯒ, ꯑꯗꯒꯤ ꯉꯁꯥꯏꯒꯤ ꯀꯩ ꯍꯥꯏꯅꯤ, ꯀꯔꯤ ꯍꯥꯏꯇꯥꯔꯦ, ꯑꯩꯈꯣꯏꯒꯤ ꯄ꯭ꯔꯖꯥꯒꯤ ꯑꯋꯥꯕ, ꯑꯗꯒꯤ ꯑꯩꯈꯣꯏꯒꯤ ꯏꯁꯨꯁꯦ ꯔꯤꯖꯣꯜꯚ ꯇꯧꯅꯕ ꯍꯣꯠꯅꯔꯛꯄꯁꯤꯒ ꯌꯥꯝꯅ ꯅꯛꯄ ꯃꯔꯤ ꯂꯩꯅꯩ ꯍꯥꯏꯅ ꯑꯍꯥꯟꯕꯗ ꯁꯨꯃꯥꯏꯅ ꯌꯦꯡ ꯇꯥꯕꯅꯦ꯫ ꯃꯔꯝꯗꯤ ꯀꯩꯒꯤꯅꯣ ꯍꯥꯏꯀꯥꯟꯗ, ꯑꯩꯈꯣꯏꯒꯤ ꯂꯥꯟꯁꯦ ꯍꯧꯔꯛꯄ ꯃꯇꯝꯗ ꯑꯩꯈꯣꯏꯒꯤ ꯑꯦꯅꯤ ꯐꯣꯔꯝ ꯑꯣꯐ, ꯀꯩ ꯍꯥꯏꯅꯤꯀꯣ, ꯑꯆꯧꯕ ꯂꯥꯟ ꯑꯣꯏꯒꯦꯔꯥ, ꯂꯥꯟ ꯃꯆꯥ ꯑꯣꯏꯒꯦꯔꯥ, ꯌꯦꯡꯅꯕ ꯃꯇꯝꯗ ꯃꯁꯦ ꯑꯩꯈꯣꯏꯒꯤ ꯏꯀꯣꯅꯣꯃꯤꯁꯤꯗ ꯑꯆꯧꯕ ꯆꯩꯊꯦꯡ ꯑꯃ ꯄꯤꯍꯜꯂꯒ, ꯑꯩꯈꯣꯏꯒꯤ ꯄꯥꯔꯇꯤ, ꯀꯩꯅꯣꯁꯦ, ꯂꯥꯟ ꯊꯦꯡꯅꯔꯤꯕ, ꯂꯥꯟ ꯍꯧꯔꯤꯕ ꯀꯥꯡꯕꯨꯁꯤꯅ ꯂꯥꯟ ꯊꯦꯡꯅꯔꯤꯕ ꯀꯥꯡꯕꯨꯁꯦ ꯁꯛꯀꯝ ꯇꯧꯍꯟꯕꯒꯤ, ꯁꯤꯆꯨꯋꯦꯁꯟꯗꯨꯗ ꯁꯛꯀꯝ ꯇꯧꯍꯟꯕꯒꯤ ꯃꯥꯒꯤ, ꯀꯩ ꯍꯥꯏꯅꯤꯀꯣ, ꯆꯠꯅꯕꯤꯁꯦ ꯃꯥꯂꯦꯝꯒꯤ ꯑꯆꯧ ꯑꯆꯧꯕ ꯃꯤꯑꯣꯏꯕ ꯖꯥꯇꯤꯅ, ꯃꯤꯑꯣꯏꯕꯁꯤꯅ ꯍꯦꯛ ꯁꯥꯐꯣꯡꯂꯛꯄ ꯍꯥꯏꯇꯥꯔꯦꯀꯣ, ꯑꯩꯈꯣꯏꯅ ꯃꯇꯝꯅ ꯍꯦꯛ ꯂꯩꯔꯛꯄꯗꯒꯤ, ꯑꯩꯈꯣꯏꯅ ꯃꯁꯤꯡ ꯊꯤꯕ ꯌꯥꯕ ꯃꯇꯝꯅ ꯍꯦꯛ ꯂꯩꯔꯛꯄꯗꯒꯤ ꯑꯗꯨꯝ ꯃꯁꯤꯒꯤ ꯁꯤꯆꯨꯋꯦꯁꯟꯁꯦ ꯂꯥꯛꯑꯦ꯫ ꯃꯅꯤꯄꯨꯔꯒꯤ ꯀꯣꯟꯇꯦꯛꯁꯇ ꯌꯦꯡꯕ ꯃꯇꯝꯗ, ꯑꯩꯈꯣꯏꯒꯤ ꯑꯍꯥꯟꯕ ꯃꯁꯤꯒꯤ ꯄꯣꯖꯤꯁꯟꯁꯦ ꯍꯧꯔꯛꯄ ꯃꯇꯝꯗ, ꯀꯔꯤ ꯍꯥꯏꯅꯤꯀꯣ, ꯑꯩꯈꯣꯏꯒꯤ ꯂꯝꯕꯤꯗ, ꯖꯤꯔꯤ ꯂꯝꯕꯤ ꯑꯃꯗꯤ ꯅꯦꯁꯅꯦꯜ ꯍꯥꯏꯋꯦ ꯑꯁꯤꯒꯤ 2, ꯑꯩꯈꯣꯏꯒꯤ ꯁꯦꯅꯥꯄꯇꯤ ꯐꯥꯎꯔꯒ ꯆꯠꯂꯤꯕ, ꯑꯩꯈꯣꯏꯒꯤ ꯒꯨꯍꯥꯇꯤ ꯆꯠꯂꯤꯕ ꯂꯝꯕꯤ ꯑꯁꯦ, ꯑꯅꯤ ꯑꯁꯤꯒꯤ ꯀꯟꯇ꯭ꯔꯣꯜꯁꯦ ꯃꯣꯏꯅ ꯇꯧꯅꯤꯡꯕꯒꯤ ꯋꯥꯈꯜꯂꯣꯟꯗ ꯍꯦꯛ ꯍꯦꯛ ꯎꯠꯂꯛꯄ ꯉꯝꯃꯤ, ꯌꯦꯡꯉꯤ꯫ ꯑꯗꯣ ꯑꯩꯈꯣꯏ ꯂꯥꯟꯁꯦ ꯃꯦꯗꯒꯤ ꯍꯧꯔꯛꯄꯁꯤꯅ ꯖꯨꯟ, ꯖꯨꯂꯥꯏ, ꯏꯚꯟ ꯑꯥꯒꯁ ꯐꯥꯎ ꯑꯣꯏꯔ ꯃꯥꯜꯂꯦ ꯑꯩꯈꯣꯏ ꯃꯁꯤꯒꯤ ꯂꯝꯕꯤꯁꯦ ꯂꯥꯟꯕ ꯉꯝꯈꯤꯗꯕꯁꯦꯀꯣ꯫ ꯑꯗꯨꯒꯤ ꯃꯇꯨꯡꯗ ꯅꯦꯒꯣꯁꯤꯌꯦꯁꯟ ꯃꯈꯟ ꯃꯈꯟ DCꯒꯤ ꯂꯦꯚꯦꯜꯗ, ꯒꯚꯔꯟꯃꯦꯟꯠꯀꯤ ꯂꯦꯚꯦꯜꯗ ꯇꯧꯔꯕ ꯃꯇꯨꯡꯗ ꯁꯨꯝ ꯂꯥꯜꯂꯛꯑꯦ꯫ ꯑꯗꯒꯤ ꯂꯥꯟꯁꯦ ꯁꯨꯝ ꯀꯨꯏꯁꯜꯂꯛꯄ ꯇꯥꯔꯒꯗꯤ ꯃꯔꯛꯇ ꯂꯥꯟ ꯍꯧꯔꯤꯕ ꯑꯃꯁꯨꯡ ꯄ꯭ꯔꯖꯥ ꯍꯥꯏꯇꯥꯔꯦꯀꯣ, ꯅꯥꯀꯟ ꯑꯅꯤꯃꯛꯇ ꯀ꯭ꯔꯦꯛꯁꯦ ꯈꯔ ꯈꯔ ꯑꯗꯨꯝ ꯂꯥꯛꯅꯕ ꯌꯥꯎꯋꯦ꯫ ꯃꯔꯝꯗꯤ ꯀꯩꯒꯤꯅꯣ ꯍꯥꯏꯀꯥꯟꯗ ꯍꯧꯖꯤꯛ ꯌꯦꯡꯕ ꯌꯥꯔꯤꯁꯦ ꯀꯩꯅꯣ ꯀꯥꯟꯗ ꯑꯩꯈꯣꯏꯒꯤ ꯀꯨꯀꯤ ꯃꯤꯂꯤꯇꯦꯟꯁꯤꯡꯁꯦ ꯌꯥꯝ ꯗꯦꯁꯄꯔꯦꯠ ꯑꯣꯏꯕ ꯁꯤꯆꯨꯋꯦꯁꯟ ꯑꯃꯗ ꯍꯧꯖꯤꯛ ꯂꯩꯔꯦ ꯍꯥꯏꯅ ꯑꯩꯈꯣꯏꯅ ꯂꯧ ꯇꯥꯕꯅꯤ꯫ ꯀꯩꯒꯤꯅꯣ ꯍꯥꯏꯗꯤ ꯃꯣꯏꯒꯤ ꯉꯁꯥꯏꯒꯤ ꯃꯣꯏꯒꯤ ꯂꯦꯚꯦꯜꯗ ꯃꯣꯏꯒꯤ ꯁꯨꯒꯤ ꯑꯣꯏꯕ ꯋꯥꯔꯤ ꯁꯥꯟꯅꯕꯁꯨ ꯁꯛꯁꯦꯁ ꯑꯣꯏꯕ ꯋꯥꯠꯂꯛꯀꯨꯝ ꯇꯧ, ꯑꯗꯒꯤ ꯏꯂꯦꯛꯁꯟꯁꯨ ꯇꯧꯁꯜꯂꯛꯄ, then ꯏꯂꯦꯛꯁꯟꯁꯤꯅ ꯑꯃꯨꯛ ꯃꯣꯏꯒꯤ ꯀꯦꯟꯗꯤꯗꯦꯠ ꯄꯨꯊꯣꯛꯄꯒꯤ ꯀꯩꯅꯣꯁꯦ ꯃꯄꯥꯡꯒꯜꯁꯦ ꯂꯩꯔꯛꯇꯕ, ꯃꯣꯏ ꯀꯅꯥꯗ ꯚꯣꯠ ꯊꯥꯗꯔꯀꯥꯟꯗ ꯃꯣꯏ ꯑꯦꯖꯦꯟꯗꯥꯁꯦ ꯐꯨꯜꯐꯤꯜ ꯇꯧꯗꯣꯏꯅꯣ ꯍꯥꯏꯅ ꯈꯪꯕ ꯉꯝꯗꯕ, ꯑꯗꯨꯗꯒꯤ ꯑꯩꯈꯣꯏꯒꯤ ꯒꯚꯔꯟꯃꯦꯟꯠꯀꯤ ꯁꯥꯏꯠꯇꯒꯤ ꯑꯦꯟ ꯁꯦꯟꯇ꯭ꯔꯦꯜ ꯒꯚꯔꯟꯃꯦꯟꯠꯀꯤ ꯁꯥꯏꯠꯇꯒꯤꯁꯨ ꯄꯤꯔꯤꯕ, ꯃꯣꯏꯗ ꯄꯤꯔꯤꯕ ꯑꯦꯁꯨꯔꯦꯟꯁ ꯃꯌꯥꯝꯁꯦ ꯑꯣꯏꯒꯗ꯭ꯔꯥ ꯑꯣꯏꯔꯣꯏꯗ꯭ꯔꯥ ꯍꯥꯏꯕꯒꯤ ꯄꯣꯠ ꯎꯔꯛꯇꯕ꯫ Then ꯅꯍꯥꯟ ꯑꯃꯤꯠ ꯁꯥꯍ ꯂꯥꯛꯑꯀꯥꯟꯗ, ꯑꯣꯅꯔꯦꯕꯜ ꯍꯣꯝ ꯃꯤꯅꯤꯁꯇꯔ ꯂꯥꯛꯄ ꯃꯇꯝꯗ ꯃꯍꯥꯛꯅ ꯃꯅꯤꯄꯨꯔꯒꯤ ꯏꯟꯇꯤꯒ꯭ꯔꯤꯇꯤꯁꯦ ꯀꯥꯏꯔꯣꯏ ꯍꯥꯏꯅ ꯃꯍꯥꯛꯅ ꯑꯃꯨꯛ ꯍꯥꯏꯖꯤꯜꯂꯝꯕ, ꯃꯣꯏꯅ ꯑꯃꯨꯛ ꯁꯦꯄꯔꯦꯠ ꯑꯦꯗꯃꯤꯅꯤꯁꯇ꯭ꯔꯦꯁꯟ ꯄꯥꯝꯕ꯫ ꯁꯤꯒꯤ ꯃꯔꯛꯁꯤꯗ ꯉꯁꯥꯏꯒꯤ ꯃꯣꯏꯁꯦ ꯀꯅꯥꯗ ꯇꯥꯏꯅꯗꯣꯏꯅꯣ ꯈꯪꯉꯛꯇꯕꯅꯤꯅ ꯉꯁꯥꯏꯁꯦ ꯄ꯭ꯔꯖꯥꯁꯦ ꯍꯦꯟꯅ ꯍꯦꯟꯅ ꯋꯥꯍꯜꯂꯀꯥꯟꯗ ꯉꯁꯥꯏ ꯃꯣꯏꯒꯤ ꯏꯟ ꯗꯣꯀꯨꯃꯦꯟ ꯅꯠꯇ꯭ꯔꯒ ꯉꯁꯥꯏꯒꯤ ꯏꯟ ꯊ꯭ꯔꯨ ꯑꯦꯗꯃꯤꯅꯤꯁꯇ꯭ꯔꯦꯁꯟ, ꯃꯣꯏꯒꯤ ꯁꯦꯄꯔꯦꯠ ꯑꯦꯗꯃꯤꯅꯤꯁꯇ꯭ꯔꯦꯁꯟꯁꯦ ꯐꯪꯕ ꯉꯝꯗ ꯇꯥꯔꯒꯁꯨ ꯉꯁꯥꯏꯒꯤꯀꯣ ꯄꯣꯄꯨꯂꯦꯁꯟ ꯋꯥꯏꯁ ꯑꯗꯒꯤ ꯃꯨꯚꯃꯦꯟ ꯋꯥꯏꯁꯇꯤ ꯃꯣꯏꯅ ꯉꯁꯥꯏꯒꯤ ꯃꯩꯇꯩꯒꯤ ꯐꯨꯔꯨꯞꯀꯤ ꯑꯣꯏꯕ ꯅꯠꯇ꯭ꯔꯒ ꯚꯦꯂꯤꯗ ꯂꯩꯔꯤꯕ ꯏꯆꯤꯟ ꯏꯅꯥꯎꯁꯤꯡꯁꯤꯒꯤ ꯆꯠꯄꯗ ꯅꯠꯇ꯭ꯔꯒ ꯆꯪꯉꯛꯄꯗ ꯏꯟꯁꯤꯀ꯭ꯌꯨꯔꯤꯇꯤ ꯐꯤꯂꯤꯡꯁꯦ ꯃꯣꯏꯅ ꯑꯣꯄꯟ ꯑꯣꯏꯅ ꯊꯝꯅꯕ ꯍꯣꯠꯅꯔꯛꯄꯅꯦ ꯍꯥꯏꯅ ꯁꯨꯃꯥꯏꯅ ꯂꯧ ꯇꯥꯕꯅꯦꯕ꯫ ꯑꯗꯨꯗꯒꯤ ꯃꯁꯤꯒꯤ ꯊꯣꯡꯁꯦ ꯇꯦꯛꯄꯒꯤ ꯑꯩꯈꯣꯏꯅ ꯁꯣꯝꯗ ꯃꯅꯨꯡꯂꯣꯝꯗ ꯑꯩꯈꯣꯏꯒꯤ ꯁꯣꯝ ꯅꯥꯀꯟꯗ ꯚꯦꯂꯤ ꯑꯦꯔꯤꯌꯥꯁꯤꯗ ꯑꯩꯈꯣꯏꯅ ꯑꯩꯈꯣꯏꯒꯤ ꯏꯀꯣꯅꯣꯃꯤ ꯑꯃꯗꯤ ꯑꯩꯈꯣꯏꯒꯤ ꯃꯨꯚꯃꯦꯟ ꯑꯗꯒꯤ ꯑꯇꯩ ꯑꯇꯩ ꯑꯦꯔꯤꯌꯥꯁꯤꯡꯁꯦ ꯀꯟꯇ꯭ꯔꯣꯜ ꯇꯧꯅꯕ ꯍꯣꯠꯅꯔꯤꯉꯩꯗ ꯃꯣꯏꯅ ꯃꯤꯖꯣꯔꯥꯝ ꯂꯣꯝꯗ ꯉꯁꯥꯏꯒꯤ ꯑꯩꯈꯣꯏꯒꯤ ꯑꯦꯗꯃꯤꯅꯤꯁꯇ꯭ꯔꯦꯁꯟꯁꯤꯅ ꯃꯄꯨꯡ ꯐꯥꯅ ꯃꯊꯧ ꯇꯧꯕꯁꯦ ꯉꯝꯍꯟꯗ꯭ꯔꯕꯅꯤꯅꯀꯣ, ꯂꯝꯕꯤ ꯑꯅꯧ ꯑꯅꯧꯕ ꯁꯦꯝꯖꯤꯜꯂꯛꯄ, ꯀꯥꯡꯄꯣꯛꯄꯤꯒꯤ ꯃꯊꯛꯇ ꯆꯨꯔꯆꯥꯟꯄꯨꯔ ꯀꯥꯡꯄꯣꯛꯄꯤ ꯐꯥꯎꯕ ꯌꯥꯕ ꯂꯝꯕꯤ ꯁꯦꯝꯖꯤꯜꯂꯛꯄ, ꯁꯤꯁꯤꯅ ꯃꯣꯏꯗ ꯁꯤꯒꯤ ꯔꯨꯠꯁꯤꯡꯁꯦ ꯗꯥꯏꯚꯔꯠ ꯇꯧꯊꯣꯛꯈꯤꯕ ꯃꯇꯝꯗ ꯑꯁꯣꯝ ꯅꯥꯀꯟꯗ ꯀꯩꯅꯣ ꯇꯧꯕ ꯇꯥꯔꯒꯗꯤ ꯑꯩꯈꯣꯏꯒꯤ ꯚꯦꯂꯤ ꯃꯅꯨꯡꯗ ꯂꯩꯔꯤꯕ ꯃꯤꯁꯤꯡꯁꯦ ꯃꯣꯏꯅ ꯄꯥꯝꯕ ꯃꯑꯣꯡꯗ ꯁꯛꯀꯝ ꯇꯧꯒꯅꯤ꯫ ꯑꯗꯨꯒ ꯃꯁꯤꯁꯨ in the form of separate administration ꯑꯃ ꯐꯪꯕꯒꯤ ꯄꯤꯈꯤꯕꯒ ꯆꯞ ꯃꯥꯟꯅꯅ, ꯍꯥꯏꯗꯤꯀꯣ, ꯉꯁꯥꯏꯒꯤ ꯑꯦꯗꯃꯤꯅꯤꯁꯇ꯭ꯔꯦꯁꯟ ꯋꯥꯏꯁ, ꯐꯟꯗꯤꯡ ꯋꯥꯏꯁ ꯃꯣꯏ ꯁꯦꯄꯔꯦꯠ ꯑꯦꯗꯃꯤꯅꯤꯁꯇ꯭ꯔꯦꯁꯟ ꯐꯪꯗ ꯇꯥꯔꯒꯁꯨ ꯉꯁꯥꯏꯒꯤ ꯃꯣꯏꯒꯤ ꯃꯨꯚꯃꯦꯟꯅ ꯐ꯭ꯔꯤ ꯑꯣꯏꯔꯒ ꯑꯩꯈꯣꯏꯒꯤꯁꯤꯅ ꯃꯣꯏꯅ ꯊꯠꯅꯤꯡꯕ ꯃꯇꯝꯗ ꯊꯠꯄ, ꯑꯗꯒꯤ ꯊꯨꯒꯥꯏꯅꯤꯡꯕ ꯃꯇꯝꯗ ꯊꯨꯒꯥꯏꯕ ꯌꯥꯕꯒꯤ ꯃꯣꯏꯗ ꯃꯄꯥꯡꯒꯜ ꯂꯩꯔꯤ ꯍꯥꯏꯕꯗꯣ ꯎꯠꯂꯛꯄꯅꯦꯅ ꯂꯧꯕ ꯇꯥꯕꯅꯦꯕ꯫ ꯃꯁꯤ ꯏꯟ ꯇꯣꯇꯦꯜ ꯌꯦꯡꯀꯥꯟꯗ ꯃꯁꯤ ꯒꯣꯔꯃꯦꯟꯒꯤ ꯑꯆꯧꯕ ꯑꯆꯧꯕ ꯐꯦꯂꯤꯌꯔ ꯑꯃꯅꯤ꯫ ꯃꯔꯝꯗꯤ ꯑꯩꯈꯣꯏ CCTV ꯑꯗꯒꯤ ꯚꯤꯗꯤꯑꯣꯁꯤꯡ ꯚꯥꯏꯔꯦꯜ ꯆꯠꯂꯛꯄ, ꯇꯣꯉꯥꯟ ꯇꯣꯉꯥꯟꯕ ꯁꯣꯁꯤꯌꯦꯜ ꯃꯤꯗꯤꯌꯥ ꯒ꯭ꯔꯨꯞꯁꯤꯡꯗ ꯊꯥꯒꯠꯂꯛꯄꯗ ꯁꯨꯝ ꯎꯏ꯫ ꯍꯧꯖꯤꯛ ꯍꯧꯖꯤꯛꯁꯨ ꯀꯥꯡꯄꯣꯛꯄꯤꯗ ꯁ꯭ꯇꯦꯠꯀꯤ ꯄꯨꯂꯤꯁ ꯅꯠꯇꯕ ꯑꯇꯣꯞꯄ ꯃꯤꯈꯩꯅ ꯅꯣꯡꯃꯩ ꯄꯥꯏꯔꯒ, ꯈꯨꯠꯂꯥꯏ ꯄꯥꯏꯔꯒ ꯑꯩꯈꯣꯏꯒꯤ ꯆꯠꯊꯣꯛ ꯆꯠꯁꯤꯟ ꯇꯧꯔꯤꯕ ꯒꯥꯔꯤꯁꯤꯡꯁꯦ ꯆꯦꯛ ꯇꯧꯕꯒꯤ ꯚꯤꯗꯤꯑꯣꯁꯤꯡꯁꯦ ꯑꯗꯨꯝ ꯃꯔꯛ ꯃꯔꯛꯇ ꯚꯥꯏꯔꯦꯜ ꯆꯠꯂꯛꯑꯦ ꯍꯥꯏꯇꯥꯔꯦꯀꯣ꯫ ꯃꯁꯤ ꯑꯦꯗꯃꯤꯅꯤꯁꯇ꯭ꯔꯦꯁꯟꯅ ꯍꯥꯏꯋꯦ ꯑꯁꯤ ꯄꯨꯔꯥ, ꯀꯩ ꯍꯥꯏꯅꯤꯀꯣ, ꯄ꯭ꯔꯣꯇꯦꯛ ꯇꯧꯕ ꯅꯠꯇ꯭ꯔꯒ ꯃꯣꯏꯒꯤ CSOꯁꯤꯡꯁꯤꯒ ꯋꯥꯔꯤ ꯁꯥꯟꯅꯔꯀꯥꯟꯗ ꯃꯁꯤꯒꯤ ꯏꯀꯣꯅꯣꯃꯤꯒꯤ ꯐ꯭ꯂꯣꯁꯦ ꯐ꯭ꯔꯤꯗ ꯊꯝꯅꯕ ꯍꯣꯠꯅꯕꯗ ꯉꯝꯗꯕꯁꯤꯒ ꯃꯣꯏꯅ ꯇꯧꯔꯛꯄꯁꯤꯒ ꯃꯄꯥ ꯆꯥꯅ ꯊꯣꯛꯂꯛꯄꯅꯤ꯫ ꯑꯗꯨꯅ ꯑꯩꯈꯣꯏ ꯍꯧꯖꯤꯛ ꯌꯦꯡꯕ ꯇꯥꯕꯅꯤ, ꯁꯔꯀꯥꯔꯅ ꯀꯔꯤ ꯁ꯭ꯇꯦꯞ ꯂꯧꯈꯠꯂꯛꯏ꯫ ꯃꯤꯗꯣ ꯐꯥꯕ ꯄꯨꯟꯕꯇ ꯅꯠꯇꯅ ꯃꯁꯤꯒꯤ ꯊꯣꯡ ꯊꯨꯒꯥꯏꯕꯁꯦ, ꯃꯁꯤꯒꯤ ꯕ꯭ꯂꯣꯁꯤꯅ ꯑꯩꯈꯣꯏꯒꯤ ꯁ꯭ꯇꯦꯠꯀꯤ ꯑꯣꯏꯕꯀꯣ, ꯃꯁꯤ ꯄ꯭ꯔꯖꯥ ꯃꯩꯇꯩꯒꯤ ꯁꯣꯝ ꯅꯥꯀꯟꯗ ꯚꯦꯂꯤꯗ ꯂꯩꯕ ꯄ꯭ꯔꯖꯥ ꯈꯛꯇ ꯃꯥꯡꯖꯕ ꯅꯠꯇꯦꯕ, ꯁ꯭ꯇꯦꯠꯀꯤ ꯑꯇꯣꯞꯄ ꯔꯤꯁꯣꯔꯁ ꯍꯥꯏꯇꯥꯔꯦꯀꯣ, ꯏꯚꯟ ꯑꯥꯔꯃꯤꯒꯤ ꯃꯨꯚꯃꯦꯟꯕꯨ ꯑꯣꯏꯒꯦꯔꯥ, ꯍꯦꯚꯤ ꯚꯦꯍꯤꯀꯜ ꯃꯨꯚꯃꯦꯟ ꯁꯣꯛꯂꯛꯏꯅꯤ, ꯑꯗꯒꯤ ꯄꯣꯄꯨꯂꯦꯁꯟ ꯃꯨꯚꯃꯦꯟ ꯁꯣꯛꯂꯛꯏꯅꯤ, ꯑꯗꯒꯤ ꯉꯁꯥꯏ ꯏꯂꯦꯛꯁꯟ ꯂꯩꯕꯅꯤꯅ ꯃꯥꯒꯤ ꯑꯇꯣꯞ ꯑꯇꯣꯞꯄ ꯀꯣꯟꯚꯣꯏꯒꯤ ꯃꯨꯚꯃꯦꯟꯗ ꯁꯣꯛꯂꯛꯏꯅꯤꯀꯣ꯫ ꯁꯤ ꯃꯌꯥꯝꯁꯦ ꯂꯣꯏꯅ ꯌꯦꯡꯀꯥꯟꯗ ꯁꯔꯀꯥꯔꯅ ꯃꯁꯤꯗ ꯀꯔꯤ ꯁ꯭ꯇꯦꯞ ꯂꯧꯈꯠꯂꯒ ꯀꯌꯥꯝ ꯊꯨꯅ ꯃꯁꯤ ꯔꯤꯖꯣꯜꯞ ꯇꯧꯕ ꯉꯝꯕꯒꯦ ꯍꯥꯏꯕꯗꯨ ꯌꯦꯡ ꯇꯥꯕꯅꯤ꯫ ꯑꯗꯨꯒ ꯀꯔꯤꯒꯨꯝꯕ ꯃꯁꯤ ꯌꯥꯝ ꯀꯨꯏꯅ ꯆꯪꯈꯤꯕ ꯇꯥꯔꯒꯗꯤꯀꯣ, ꯑꯩꯈꯣꯏꯒꯤ ꯁꯔꯀꯥꯔꯁꯦ ꯂꯩꯇꯕꯒ ꯆꯞ ꯃꯥꯟꯅꯔꯦ ꯍꯥꯏꯅ ꯑꯗꯨꯃꯥꯏꯅ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟꯁꯤ ꯁꯔꯀꯥꯔꯅ ꯆꯤꯟꯗ ꯊꯤꯡꯅꯕ ꯍꯣꯠꯅꯕꯅꯤ꯫ ꯑꯗꯨꯒ ꯄꯦꯄꯔ ꯋꯥꯔꯛꯇ ꯃꯣꯏꯅ ꯄꯤꯗꯕ ꯇꯥꯔꯒꯁꯨ ꯃꯈꯣꯏꯒꯤ ꯂꯩꯔꯤꯕ ꯃꯤꯂꯤꯇꯦꯟꯁꯤꯡꯁꯤꯅ ꯑꯩꯈꯣꯏꯗ ꯄꯤꯄꯜ ꯋꯥꯏꯁ ꯗꯤꯚꯥꯏꯠ ꯑꯃ ꯀ꯭ꯔꯤꯌꯦꯠ ꯇꯧꯅꯕ, ꯖꯦꯅꯦꯔꯦꯠ ꯇꯧꯅꯕ ꯍꯣꯠꯅꯕꯗ ꯃꯣꯏ ꯁꯛꯁꯦꯁ ꯑꯣꯏꯔꯛꯑꯦ ꯍꯥꯏꯕꯒꯤ ꯃꯑꯣꯡꯁꯦ ꯎꯠꯅꯕ ꯍꯣꯠꯅꯕꯁꯤꯗ ꯁꯔꯀꯥꯔꯅ ꯀꯃꯥꯏꯅ ꯔꯤꯌꯦꯛ ꯇꯧꯏ ꯍꯥꯏꯕꯗꯣ ꯑꯗꯨꯗ ꯑꯩꯈꯣꯏ ꯄ꯭ꯔꯖꯥꯅ ꯌꯦꯡꯉꯒ ꯃꯗꯨꯒꯤ ꯔꯤꯌꯦꯛꯁꯟꯗꯣ ꯑꯃꯨꯛ ꯑꯩꯈꯣꯏꯅ ꯂꯧꯕ ꯇꯥꯕꯅꯦꯅ ꯑꯩ ꯁꯨꯃꯥꯏꯅ ꯊꯝꯖꯒꯦ꯫ ꯌꯥꯝ ꯅꯨꯡꯉꯥꯏꯖꯔꯦ ꯑꯣꯖꯥ꯫ ꯃꯊꯪꯒꯤ ꯑꯁꯤꯗꯤ ꯁꯅꯥ ꯂꯩꯕꯥꯛꯇꯒꯤ ꯂꯧꯈꯠꯆꯒꯦ꯫ ꯅꯣꯡꯂꯩ ꯅꯨꯡꯁꯤꯠꯅ, ꯂꯦꯟ ꯌꯥꯎꯕ ꯅꯣꯡꯂꯩ ꯅꯨꯡꯁꯤꯠꯅ ꯄꯥꯛ ꯁꯟꯅ ꯑꯃꯥꯡ ꯑꯇꯥ ꯊꯣꯛꯂꯦ, ꯌꯨꯝ ꯀꯌꯥ ꯍꯨꯝꯗꯣꯛꯈ꯭ꯔꯦ ꯍꯥꯏꯕꯁꯤꯅꯤ꯫ ꯂꯦꯟꯅ ꯌꯨꯝ 150 ꯑꯃꯥꯡ ꯑꯇꯥ ꯑꯃꯁꯨ ꯊꯣꯛꯍꯟꯈ꯭ꯔꯦ ꯍꯥꯏꯕꯁꯤꯅꯤ ꯑꯣꯖꯥ, ꯁꯅꯥ ꯂꯩꯕꯥꯛꯇ ꯐꯣꯡꯉꯤꯁꯦ꯫ ꯑꯗꯨꯒ ꯁꯣꯁꯤꯌꯦꯜ ꯃꯦꯗꯤꯌꯥꯗꯁꯨ ꯃꯩ ꯂꯥꯛꯇꯕꯒꯤ ꯄꯥꯎ ꯀꯌꯥ ꯑꯃꯁꯨ ꯐꯣꯡꯅꯔꯦ꯫ ꯃꯇꯥꯡ ꯁ꯭ꯋꯥꯏꯗꯗꯤ ꯑꯣꯖꯥꯅ ꯀꯔꯤ ꯋꯥꯐꯝ ꯊꯝꯕꯤꯅꯤꯡꯉꯤ? ꯑꯩꯈꯣꯏꯒꯤ ꯁꯤꯒꯤ ꯀꯩꯅꯣꯁꯦ, ꯃꯦꯠ ꯗꯤꯄꯥꯔꯠꯃꯦꯟꯁꯦꯀꯣ, ꯑꯩꯈꯣꯏꯒꯤ ꯃꯅꯤꯄꯨꯔ ꯌꯨꯅꯤꯚꯔꯁꯤꯇꯤꯗꯒꯤ ꯍꯦꯛ ꯍꯦꯛ ꯑꯩꯈꯣꯏꯒꯤ ꯅꯣꯡꯂꯩ ꯅꯨꯡꯁꯤꯠ ꯂꯥꯛꯇꯣꯔꯦ ꯈꯣꯠꯇꯣꯔꯦ, ꯑꯗꯒꯤ ꯃꯌꯥꯝꯁꯤ ꯀꯩꯅꯣ ꯇꯧꯕꯤꯌꯨ, ꯆꯦꯛꯁꯤꯟꯅ ꯂꯩꯕꯤꯌꯨ, ꯋꯤꯟ ꯁ꯭ꯄꯤꯗꯁꯤ ꯑꯣꯏꯕ ꯌꯥꯏ, ꯑꯗꯒꯤ ꯔꯦꯟ ꯅꯣꯡ ꯆꯨꯔꯛꯄ ꯃꯇꯝꯗ MMC ꯐꯥꯎ ꯆꯨꯕ ꯌꯥꯏ ꯀꯥꯏꯅ ꯍꯦꯛ ꯍꯦꯛ ꯊꯣꯛꯄꯅꯦꯕ꯫ ꯑꯗꯣ ꯍꯟꯗꯛꯇꯤ ꯀꯃꯥꯏꯅ ꯇꯧꯕꯅꯣ ꯈꯪꯗꯦ, ꯑꯩꯈꯣꯏꯒꯤ ꯉꯁꯥꯏꯒꯤ ꯀꯩ ꯍꯥꯏꯇꯥꯔꯦ, ꯅꯣꯡ ꯅꯨꯡꯁꯤꯠꯁꯦ ꯁꯗꯟꯂꯤ ꯂꯥꯛꯑꯒ ꯑꯗꯨꯝ ꯁꯗꯟꯂꯤ ꯍꯨꯝꯃꯝꯃꯒ ꯑꯗꯨꯝ ꯆꯠꯈꯤꯕꯒꯤ ꯀꯩꯅꯣꯁꯦ ꯉꯁꯤ ꯍꯞꯇꯥ ꯑꯃꯅꯤꯁꯦ ꯌꯥꯝ ꯇꯣꯏꯅ ꯇꯧꯔꯦꯕ꯫ ꯏꯚꯟ ꯏꯟꯗꯤꯌꯥꯗꯐꯥꯎ ꯅꯠꯇꯅ, ꯑꯩꯈꯣꯏ ꯃꯅꯤꯄꯨꯔ ꯅꯠꯇꯅ, ꯏꯚꯟ ꯗꯨꯕꯥꯏꯒꯤ ꯍꯧꯖꯤꯛ ꯂꯩꯔꯤꯕ ꯁꯤꯆꯨꯋꯦꯁꯟꯁꯦꯀꯣ, ꯉꯁꯥꯏꯒꯤ ꯉꯔꯥꯡ ꯅꯍꯥꯟ ꯑꯩꯈꯣꯏ ꯁꯣꯁꯤꯌꯦꯜ ꯃꯤꯗꯤꯌꯥꯗ ꯎꯏꯀꯣ, ꯏꯚꯟ ꯗꯦꯖꯔꯠꯇꯐꯥꯎ ꯏꯁꯤꯡ ꯊꯨꯝꯃꯛꯄꯒꯤ ꯒ꯭ꯂꯣꯕꯦꯜ ꯋꯥꯔꯃꯤꯡꯒꯤ ꯔꯤꯌꯦꯛꯁꯟꯒꯨꯝꯕ ꯑꯣꯏꯅ ꯂꯥꯛꯄ ꯑꯣꯏꯅ ꯎꯏ꯫ ꯑꯗꯨꯅ ꯑꯩꯈꯣꯏꯒꯤ ꯍꯧꯖꯤꯛꯀꯤ ꯂꯩꯔꯤꯕ ꯁ꯭ꯇꯣꯔꯝꯒꯤ ꯃꯦꯇꯔꯁꯤꯗꯗꯤ ꯀꯩꯅꯣ ꯍꯥꯏꯀꯥꯟꯗ, ꯁꯔꯀꯥꯔꯅ ꯃꯇꯝ ꯆꯥꯅ ꯑꯦꯁꯦꯁꯃꯦꯟ ꯍꯥꯏꯇꯥꯔꯦꯀꯣ, ꯑꯩꯈꯣꯏꯒꯤ ꯁ꯭ꯇꯣꯔꯝ ꯋꯥꯔꯅꯤꯡꯁꯦ, ꯑꯩꯈꯣꯏ ꯏꯟꯗꯤꯌꯥꯒꯤ ꯁꯦꯇꯦꯂꯥꯏꯠ ꯁꯤꯁꯇꯦꯝꯈꯩꯁꯦ ꯌꯥꯝ ꯆꯥꯎꯈꯠꯂꯕꯅꯤ꯫ ꯏꯟꯁꯦꯠ ꯁꯦꯇꯦꯂꯥꯏꯠꯁꯤꯡꯁꯤꯗ ꯋꯦꯗꯔꯒꯤ ꯑꯣꯏꯕ ꯐꯣꯔꯀꯥꯁ ꯄꯤꯅꯕ ꯈꯛꯇꯪꯒꯤ ꯁꯦꯇꯦꯂꯥꯏꯠ ꯊꯥꯒꯠꯂꯤꯕꯅꯦꯕ ꯏꯟꯗꯤꯌꯥꯁꯤꯅ꯫ ꯑꯗꯨꯒ ꯑꯩꯈꯣꯏ ꯏꯟꯗꯤꯌꯥꯃꯛꯇꯗ ꯁꯨꯃꯥꯏꯅ, ꯀꯩ ꯍꯥꯏꯅꯤꯀꯣ, ꯑꯩꯈꯣꯏꯒꯤ ꯑꯟꯇꯥꯏꯝꯂꯤ ꯂꯥꯛꯄ ꯁ꯭ꯇꯣꯔꯝꯁꯤꯡ, ꯑꯗꯨꯗꯒꯤ ꯁꯤꯅ ꯍꯦꯚꯣꯛ ꯀ꯭ꯔꯤꯌꯦꯠ ꯇꯧꯕꯁꯦ, ꯃꯁꯤꯗꯤ ꯌꯥꯝꯅ ꯂꯥꯏꯕꯛ ꯊꯤꯕꯅꯤ ꯍꯥꯏꯅ ꯑꯩꯈꯣꯏ ꯁꯨꯃꯥꯏꯅ ꯂꯧ ꯇꯥꯕꯅꯤ꯫ ꯑꯗꯨꯒ ꯃꯁꯤꯒꯤ, ꯀꯩ ꯍꯥꯏꯅꯤ, ꯗꯦꯃꯦꯖꯀꯤ ꯑꯣꯏꯕ ꯄꯣꯠꯁꯤꯗꯗꯤ ꯃꯥꯒꯤ ꯃꯥꯒꯤ DC, ꯑꯗꯒꯤ ꯑꯩꯈꯣꯏꯒꯤ ꯗꯤꯖꯥꯁꯇꯔꯒꯤ ꯑꯣꯏꯕ ꯁꯦꯛꯁꯟ, ꯑꯩꯈꯣꯏ ꯁ꯭ꯇꯦꯠ ꯒꯣꯔꯃꯦꯟꯒꯤꯁꯨ ꯗꯤꯖꯥꯁꯇꯔꯒꯤ ꯀꯩꯅꯣ ꯂꯩꯕꯅꯤ꯫ ꯑꯗꯨ ꯗꯤꯖꯥꯁꯇꯔꯒꯤ ꯁꯦꯛꯁꯟꯁꯤꯅ ꯃꯥꯅ ꯃꯇꯝ ꯆꯥꯅ ꯍꯧꯖꯤꯛ ꯍꯧꯖꯤꯛ ꯁ꯭ꯇꯣꯔꯝꯒꯤ ꯑꯦꯁꯦꯁꯃꯦꯟꯁꯦ ꯄ꯭ꯔꯖꯥꯗ ꯀꯌꯥꯝ ꯁꯣꯛꯑꯕꯅꯣ ꯈꯣꯠꯂꯕꯅꯣ ꯍꯥꯏꯕꯁꯦ ꯌꯦꯡꯉꯀꯥꯟꯗ ꯁꯔꯀꯥꯔꯅ ꯃꯇꯝ ꯆꯥꯅ ꯑꯦꯁꯤꯁꯇꯦꯟꯁ ꯄꯤꯕꯤꯕ ꯍꯥꯏꯕꯁꯦ, ꯁꯤ ꯄ꯭ꯔꯖꯥꯅ ꯍꯥꯏꯔꯤꯁꯦ ꯌꯥꯝ ꯆꯨꯝꯕ ꯋꯥꯐꯝꯅꯤ꯫ ꯃꯁꯤ ꯁꯔꯀꯥꯔꯒꯤ ꯇꯧꯐꯝ ꯊꯣꯛꯄ ꯃꯊꯧꯅꯤ꯫ ꯑꯗꯨꯒ ꯍꯧꯖꯤꯛ ꯃꯅꯤꯄꯨꯔꯗꯗꯤ ꯂꯨꯗꯣꯔꯤꯁꯦ ꯀꯩꯅꯣ ꯍꯥꯏꯀꯥꯟꯗ, ꯑꯦꯁꯦꯁꯃꯦꯟꯁꯤ ꯇꯧꯕ ꯃꯇꯝꯗ ꯃꯥꯏ ꯃꯥꯒꯤ DCꯅ ꯇꯧꯔꯦꯅ ꯈꯜꯂꯣ, ꯑꯃꯅ ꯇꯧꯔꯦꯅ ꯈꯜꯂꯣ, ꯑꯩꯈꯣꯏꯒꯤ ꯗꯤꯖꯥꯁꯇꯔꯒꯤ ꯀꯥꯡꯕꯨꯁꯤꯅ ꯃꯣꯏꯅ ꯐꯤꯜ ꯐꯤꯜꯗ ꯆꯠꯂꯒ ꯇꯧꯒꯗꯕ ꯊꯕꯛꯁꯤꯡꯁꯦ ꯀꯃꯥꯏꯅ ꯗꯥꯏꯇ ꯂꯧꯅꯗꯣꯏꯅꯣ? ꯑꯗꯨꯒ ꯑꯩꯈꯣꯏ ꯏꯚꯟ ꯀꯩꯅꯣꯒꯤ ꯏꯂꯦꯛꯁꯟꯒꯤ ꯄꯣꯁꯇꯤꯡꯗꯐꯥꯎꯗ ꯗ꯭ꯌꯨꯇꯤ ꯆꯠꯂꯣ ꯍꯥꯏꯕꯗ ꯆꯠꯅꯤꯡꯕ ꯆꯠꯅꯤꯡꯗꯕ ꯆꯤꯡꯗ, ꯑꯗꯒꯤ ꯑꯁꯣꯝ ꯅꯥꯀꯟꯗꯩꯁꯨ ꯁꯣꯝꯗ ꯂꯥꯛꯅꯤꯡꯗꯕ, ꯑꯩꯈꯣꯏꯒꯤ ꯗꯤꯚꯤꯖꯟꯁꯦ ꯑꯗꯨꯛꯀꯤ ꯃꯇꯤꯛ ꯂꯩꯔꯕꯅꯤꯅ, ꯃꯁꯤꯗ ꯁꯔꯀꯥꯔꯅ ꯀꯃꯥꯏꯅ ꯇꯧꯒꯦ ꯍꯥꯏꯕꯗꯣ ꯃꯗꯨ ꯌꯦꯡ ꯇꯥꯕꯅꯦꯅ ꯑꯩ ꯁꯨꯃꯥꯏꯅ ꯊꯝꯖꯒꯦ꯫ ꯌꯥꯝ ꯅꯨꯡꯉꯥꯏꯖꯔꯦ ꯑꯣꯖꯥ꯫ ꯃꯊꯪꯒꯤꯁꯤꯗꯤ ꯑꯩꯈꯣꯏꯒꯤ ꯍꯟꯗꯛ ꯄꯥꯡꯊꯣꯛꯈꯤꯕ ꯏꯂꯦꯛꯁꯟ ꯑꯁꯤꯒꯤ ꯃꯇꯥꯡꯗ ꯚꯦꯇꯔꯦꯟ ꯄꯣꯂꯤꯇꯤꯁꯤꯌꯟ ꯑꯣ ꯖꯣꯏꯒꯤ ꯏꯟꯇꯔꯚ꯭ꯌꯨ ꯑꯁꯤꯒꯤ ꯂꯣꯏꯅ ꯐꯣꯡꯅꯔꯤ ꯃꯥꯟꯅꯕ ꯄꯥꯎꯁꯤꯡꯗ ꯄꯣꯛꯅꯐꯝꯗꯒꯤ ꯂꯧꯈꯠꯆꯒꯦ꯫ ꯗꯦꯃꯣꯀ꯭ꯔꯦꯁꯤꯒꯤ ꯐꯦꯁꯇꯤꯚꯦꯜꯗ ꯃꯅꯤꯄꯨꯔꯒꯤ ꯏꯖꯠ ꯌꯣꯟꯕ ꯏꯂꯦꯛꯁꯟ ꯄꯥꯡꯊꯣꯛꯈ꯭ꯔꯦ ꯍꯥꯏꯅ ꯄꯣꯛꯅꯐꯝ ꯄꯥꯎꯗꯅ ꯐꯣꯡꯂꯤ꯫ ꯑꯗꯨꯒ ꯁꯉꯥꯏ ꯑꯦꯛꯁꯄ꯭ꯔꯦꯁꯇꯅ ꯃꯥꯂꯦꯝꯒꯤ ꯃꯤꯌꯥꯝ ꯃꯃꯥꯡꯗ ꯃꯥꯏ ꯊꯝꯐꯝ ꯂꯩꯇꯕꯒꯤ ꯃꯤꯈꯜ ꯑꯣꯏꯈꯤ ꯍꯥꯏꯕꯁꯤꯅ ꯁꯉꯥꯏ ꯑꯦꯛꯁꯄ꯭ꯔꯦꯁꯇ ꯐꯣꯡꯂꯤ꯫ ꯋꯥꯐꯝ ꯑꯁꯤꯗꯗꯤ ꯑꯣꯖꯥꯅ ꯀꯩ ꯋꯥꯐꯝꯗ ꯊꯝꯕꯤꯅꯤ? ꯑꯩꯈꯣꯏꯒꯤ ꯍꯧꯖꯤꯛꯀꯤ ꯃꯅꯤꯄꯨꯔꯗ ꯏꯂꯦꯛꯁꯟ ꯇꯧꯔꯤꯁꯤꯀꯣ, ꯁꯤꯁꯦ ꯑꯩꯈꯣꯏꯅ ꯌꯥꯝꯅ ꯌꯥꯝ ꯆꯦꯂꯦꯟꯖꯤꯡ ꯑꯣꯏꯕ ꯄ꯭ꯔꯖꯥꯒꯤꯅꯤꯀꯣ ꯑꯩꯅ ꯍꯥꯏꯁꯦ, ꯀꯦꯟꯗꯤꯗꯦꯠꯇꯗꯤ ꯀꯩꯁꯨ ꯌꯥꯝ ꯆꯦꯂꯦꯟꯖꯤꯡ ꯀꯩꯁꯨ ꯑꯣꯏꯕ ꯄꯣꯠ ꯑꯣꯏꯅ ꯎꯗꯦꯕ꯫ ꯀꯩꯅꯣꯗꯤ ꯄꯥꯔꯇꯤ ꯑꯃꯅ ꯑꯃꯨꯛ ꯈꯜꯂꯤꯁꯤꯅ ꯉꯁꯥꯏꯒꯤ ꯑꯩꯈꯣꯏꯒꯤ ꯀꯦꯟꯗꯤꯗꯦꯠ ꯃꯔꯤ ꯃꯉꯥ ꯊꯣꯛꯂꯛꯄꯁꯤꯗ, ꯏꯚꯟ ꯉꯁꯥꯏ ꯀꯩ ꯍꯥꯏꯇꯥꯔꯦꯀꯣ, ꯇꯧꯔꯤꯕ, ꯊꯣꯛꯏꯕ ꯏꯟꯁꯤꯗꯦꯟ ꯃꯌꯥꯝꯁꯤꯗ ꯕꯦꯁ ꯇꯧꯔꯒ ꯏꯂꯦꯛꯁꯟ ꯇꯧꯕꯅꯤꯅ ꯄ꯭ꯔꯖꯥꯗ ꯄꯤꯒꯗꯕ ꯑꯦꯖꯦꯟꯗꯥꯁꯦ ꯌꯥꯝꯅ ꯃꯥꯏꯅꯠ ꯑꯣꯏꯕ ꯑꯦꯖꯦꯟꯗꯥ ꯑꯃꯗ ꯏꯂꯦꯛꯁꯟꯁꯦ ꯆꯠꯊꯈ꯭ꯔꯦ ꯍꯥꯏꯇꯥꯔꯦꯅꯦꯀꯣ꯫ ꯑꯗꯣ ꯍꯧꯖꯤꯛꯀꯤ ꯏꯂꯦꯛꯁꯟꯒꯤ ꯈꯨꯇꯧꯁꯤꯗ ꯃꯅꯤꯄꯨꯔ ꯀꯟꯕꯒꯤ ꯋꯥꯐꯝꯁꯤ ꯂꯥꯛꯑꯀꯥꯟꯗ ꯀꯨꯀꯤꯒ ꯂꯥꯟ ꯊꯦꯡꯅꯕꯒꯤ ꯁꯤ ꯈꯛꯇꯪ ꯑꯣꯏꯅ ꯏꯂꯦꯛꯁꯟ ꯑꯣꯏꯅ, ꯉꯁꯥꯏꯒꯤ ꯑꯩꯈꯣꯏꯒꯤ ꯄ꯭ꯔꯖꯥꯒꯤ ꯑꯗꯒꯤ ꯂꯩꯉꯥꯛꯀꯤ ꯑꯦꯖꯦꯟꯗꯥ ꯑꯣꯏꯅ ꯎꯍꯜꯂꯒ ꯏꯂꯦꯛꯁꯟ ꯇꯧꯈꯤꯕꯁꯦ, ꯃꯁꯤꯁꯨ ꯂꯥꯏꯕꯛ ꯌꯥꯝ ꯊꯤꯕ ꯑꯃꯅꯦ꯫ ꯑꯗꯣ ꯄꯥꯕꯨꯡ ꯑꯣꯖ ꯑꯣꯏꯅ ꯃꯁꯤꯗ ꯍꯥꯏꯔꯤꯁꯦ, ꯑꯩꯅ ꯁꯨꯝ ꯈꯟꯕꯗ ꯉꯁꯥꯏꯒꯤ ꯏꯂꯦꯛꯁꯟ ꯃꯅꯨꯡꯗ ꯄꯋꯥꯔ ꯍꯦꯟꯅ ꯁꯤꯖꯤꯟꯅꯈꯤꯕ, ꯑꯗꯒꯤ ꯑꯣꯔꯒꯅꯥꯏꯖꯦꯁꯟ ꯈꯔ ꯃꯤꯡꯆꯠ ꯊꯤꯈꯤꯕ, ꯑꯗꯨꯒ ꯀꯣꯟꯅ ꯑꯃꯨꯛ ꯑꯣꯔꯒꯅꯥꯏꯖꯦꯁꯟꯁꯤꯡꯗꯨꯅ ꯁꯦꯡꯗꯣꯔꯛꯄ, then ꯉꯁꯥꯏꯒꯤ ꯔꯤꯄꯣꯜ ꯇꯧꯔꯀꯥꯟꯗꯅ ꯌꯥꯝꯅ ꯏꯪꯅ ꯆꯤꯛꯅ ꯔꯤꯄꯣꯜ ꯆꯠꯊꯈꯤꯕ, ꯁꯤꯒꯨꯝꯕꯒꯤ ꯁꯤꯆꯨꯋꯦꯁꯟꯁꯦ ꯌꯦꯡꯕ ꯀꯥꯟꯗ ꯃꯅꯤꯄꯨꯔꯗ ꯏꯂꯦꯛꯁꯟꯗ ꯑꯣꯚꯔ ꯄꯋꯥꯔ ꯇꯧꯕ ꯍꯥꯏꯕꯁꯦ ꯀꯩꯅꯣꯒꯤ ꯋꯥ ꯅꯠꯇꯦ꯫ MP ꯏꯂꯦꯛꯁꯟꯒꯤ ꯃꯇꯝꯗꯗꯤ ꯄꯥꯜꯂꯤꯕ ꯂꯩꯉꯥꯛꯇꯨꯅ, ꯀꯣꯡꯒ꯭ꯔꯦꯁꯅ ꯄꯥꯜꯂꯤꯉꯩꯗꯁꯨ ꯑꯣꯖꯥ ꯃꯩꯅꯒ ꯀꯩꯅꯣꯒ ꯑꯩꯈꯣꯏꯒꯤ, ꯀꯔꯤ, CPIꯒꯤ ꯄꯥꯕꯨꯡ ꯅꯔꯒ ꯃꯣꯏ ꯑꯅꯤ ꯚꯣꯠ ꯇꯧꯅꯕ ꯃꯇꯝꯗ ꯄꯥꯕꯨꯡ ꯅꯔꯁꯤ ꯌꯥꯝꯅ ꯐꯕ, ꯃꯤꯌꯥꯝꯅ ꯌꯥꯝ ꯄꯥꯝꯅꯕ ꯍꯥꯏꯇꯥꯔꯦꯀꯣ, ꯑꯆꯨꯝꯕ ꯇꯧꯔꯛꯀꯗꯕ ꯃꯤꯁꯛ ꯑꯃꯅꯤ ꯍꯥꯏꯅ ꯊꯥꯒꯠꯄ ꯉꯝꯕꯗ, ꯊꯥꯒꯠꯄ ꯃꯇꯝꯗ ꯑꯣꯖꯥ ꯄꯥꯕꯨꯡ ꯅꯔꯒꯤ ꯏꯂꯦꯛꯁꯟꯁꯤꯗꯐꯥꯎꯗ ꯉꯁꯥꯏꯒꯤꯀꯣ, ꯀꯔꯤ ꯍꯥꯏꯅꯤ, ꯑꯩꯈꯣꯏꯒꯤ ꯀꯩꯅꯣꯁꯦ, ꯏꯂꯤꯒꯦꯜꯃꯛꯇꯤ ꯍꯥꯏꯔꯒꯨꯝꯁꯤꯀꯣ, ꯑꯟꯐꯦꯌꯔ ꯃꯤꯟꯁ ꯁꯤꯖꯤꯟꯅꯔꯒ ꯀꯣꯡꯒ꯭ꯔꯦꯁꯅ ꯚꯣꯠ ꯀꯥꯈꯤ ꯍꯥꯏꯕꯒꯤ ꯀꯩꯅꯣꯁꯦ, ꯀꯩ ꯍꯥꯏꯅꯤ, ꯑꯣꯖꯥ ꯃꯩꯅꯅ ꯚꯣꯠ ꯀꯥꯈꯤ ꯍꯥꯏꯕꯒꯤ, ꯀꯥꯍꯟꯈꯤ ꯍꯥꯏꯕꯒꯤ ꯄꯣꯠꯁꯦ ꯍꯧꯖꯤꯛꯐꯥꯎ ꯑꯗꯨꯝ ꯑꯩꯈꯣꯏ ꯀꯩꯒꯨꯝꯕ ꯑꯥꯔꯀꯥꯏꯚꯇ ꯌꯦꯡꯅꯔꯗꯤ ꯈꯕꯔꯗ ꯀꯩꯗ ꯐꯣꯡꯅꯈꯤꯕ ꯃꯌꯥꯝ ꯌꯥꯎꯔꯝꯒꯅꯤꯀꯣ꯫ ꯃꯁꯤꯒ ꯆꯞ ꯃꯥꯟꯅꯅ ꯍꯟꯗꯛ BJPꯒ ꯀꯣꯡꯒ꯭ꯔꯦꯁꯀꯤ ꯌꯥꯝꯅ ꯌꯥꯡ ꯌꯥꯡ ꯂꯥꯎꯕ ꯀꯦꯟꯗꯤꯗꯦꯠꯁꯤꯒ BJPꯒꯤ ꯑꯣꯖꯥ ꯇꯥꯃꯣ ꯄꯥꯕꯨꯡ ꯕꯁꯟꯇꯁꯤꯒ, ꯇꯥꯃꯣ ꯕꯁꯟꯇꯁꯤꯒ ꯃꯥꯒ ꯚꯣꯠ ꯇꯧꯅꯕ ꯃꯇꯝꯗ ꯉꯁꯥꯏꯒꯤ BJPꯒꯤ ꯃꯦꯀꯥꯅꯤꯖꯝꯁꯤꯡꯅ ꯉꯁꯥꯏ, ꯑꯗꯨꯒ ꯃꯥꯒꯤ ꯑꯇꯩ ꯁꯣꯔꯁꯁꯤꯡꯅ, BJPꯕꯨ ꯁꯞꯄꯣꯔꯠ ꯇꯧꯖꯕꯁꯤꯡꯅ ꯇꯣꯉꯥꯟꯅ, ꯇꯣꯉꯥꯟꯕ ꯃꯑꯣꯡꯗ ꯇꯧꯔꯛꯄ ꯍꯥꯏꯕꯁꯦ, ꯃꯁꯤꯗꯤ ꯑꯩꯈꯣꯏꯅ ꯏꯂꯦꯛꯁꯟꯁꯦ ꯍꯥꯏꯗꯣꯔꯛꯀꯥꯟꯗ ꯈꯪꯕ ꯇꯥꯕꯅꯤ꯫ MP ꯏꯂꯦꯛꯁꯟꯗꯗꯤ ꯃꯁꯤ ꯑꯗꯨꯝ ꯀꯩꯅꯣ ꯇꯧꯅꯩꯌꯦꯕ, ꯗꯤꯐꯦꯟꯗꯦꯟ ꯀꯩ ꯍꯥꯏꯅꯤꯀꯣ, ꯑꯩꯈꯣꯏꯒꯤ ꯁꯔꯀꯥꯔ ꯄꯥꯜꯂꯤꯕ ꯂꯩꯉꯥꯛꯇꯨꯅ ꯑꯗꯨꯝ ꯀꯩ ꯍꯥꯏꯅꯤꯀꯣ, ꯀꯥꯕꯒꯤ ꯃꯑꯣꯡꯗ ꯑꯌꯥꯝꯕ ꯃꯇꯝꯗ ꯂꯥꯛꯑꯦꯕ꯫ ꯑꯗꯨꯗ ꯃꯁꯤ ꯂꯥꯛꯏꯕ ꯔꯨꯃꯔꯁꯤꯡꯒꯤ ꯃꯔꯛꯁꯤꯗ ꯀꯩꯒꯨꯝꯕ, ꯀꯔꯤ ꯍꯥꯏꯅꯤꯀꯣ, ꯑꯩꯈꯣꯏꯒꯤ ꯏꯟꯗꯤꯌꯥꯒꯤ ꯏꯂꯦꯛꯁꯟꯁꯤꯡꯒ ꯌꯦꯡꯅꯕ ꯇꯥꯔꯒꯗꯤ ꯄꯤꯛꯈ꯭ꯔꯕ ꯃꯅꯤꯄꯨꯔꯁꯤꯗꯗꯤ ꯌꯥꯝꯅ ꯏꯪꯅ ꯆꯤꯛꯅ ꯑꯩꯈꯣꯏ ꯃꯤ ꯌꯥꯝꯕꯁꯨ ꯅꯠꯇꯕꯅꯤꯅ ꯑꯟꯗꯔꯁꯇꯦꯟꯗꯤꯡ ꯑꯃꯗ ꯚꯣꯠ ꯇꯧꯅꯕꯁꯦ ꯌꯥꯕꯅꯦꯕ꯫ ꯑꯗꯨꯕꯨ ꯃꯅꯤꯄꯨꯔ ꯀꯟꯗꯣꯔꯤꯕꯅꯦ ꯍꯥꯏꯅ ꯊꯣꯛꯂꯛꯄ ꯃꯤ ꯑꯅꯤꯅ ꯏꯂꯦꯛꯁꯟ ꯂꯦꯞꯄꯛꯄ ꯃꯇꯝꯗ ꯑꯟꯐꯦꯌꯔ ꯃꯤꯟꯁ ꯁꯤꯖꯤꯟꯅꯔꯒ ꯏꯂꯦꯛꯁꯟꯗ ꯅꯦꯁꯅꯦꯜ ꯃꯤꯗꯤꯌꯥꯗ ꯀꯩꯗ ꯎꯈꯤꯕ, ꯑꯗꯒꯤ ꯑꯩꯈꯣꯏꯒꯤ ꯈꯨꯠꯂꯥꯏ ꯄꯥꯏꯕ ꯃꯌꯥꯝ ꯑꯃ ꯊꯣꯛꯂꯛꯑꯒ ꯅꯣꯡꯃꯩ ꯀꯥꯞꯄ ꯈꯣꯠꯄꯒꯤ ꯊꯧꯗꯣꯛ ꯌꯥꯝ ꯊꯣꯛꯈꯤꯕꯁꯦ ꯏꯝꯐꯥꯜ ꯚꯦꯂꯤ ꯃꯅꯨꯡꯗꯗꯤ ꯃꯁꯤꯅ ꯌꯥꯝꯅ ꯍꯟꯗꯛꯀꯤꯁꯤꯅ ꯈꯔ ꯍꯦꯟꯅ ꯇꯧꯕ꯭ꯔꯥ? ꯑꯗꯨꯅ ꯂꯩꯕꯥꯛ ꯃꯤꯌꯥꯝꯒꯤ ꯃꯃꯥꯡꯗ ꯑꯣꯜ ꯑꯣꯚꯔ ꯗ ꯋꯥꯔꯜ ꯑꯩꯈꯣꯏ ꯃꯅꯤꯄꯨꯔꯒꯤ ꯖꯥꯇꯤꯁꯦ ꯌꯥꯝ ꯃꯤ ꯌꯥꯝꯖꯗꯕ ꯇꯥꯔꯒꯁꯨ ꯌꯥꯝꯅ ꯀꯩ ꯍꯥꯏꯅꯤꯀꯣ, ꯑꯩꯈꯣꯏ ꯑꯦꯒ꯭ꯔꯦꯁꯤꯞ ꯑꯣꯏꯕ ꯖꯥꯇꯤ ꯑꯃ ꯑꯣꯏꯅ ꯎꯠꯈ꯭ꯔꯕ꯭ꯔꯥ? ꯑꯩꯈꯣꯏ ꯗꯦꯃꯣꯀ꯭ꯔꯦꯁꯤꯒꯤ ꯊꯥꯖꯕꯁꯦ ꯂꯩꯇ꯭ꯔꯦ, ꯂꯩꯇꯕ ꯃꯑꯣꯡꯗ ꯑꯩꯈꯣꯏ ꯉꯁꯥꯏꯒꯤꯀꯣ, ꯑꯦꯅꯥꯔꯀꯤ ꯑꯣꯏꯕ, ꯑꯦꯅꯥꯔꯀꯤꯒꯤ ꯃꯑꯣꯡꯗ ꯑꯣꯏꯕ ꯑꯩꯈꯣꯏꯒꯤ ꯄꯋꯥꯔ ꯁꯤꯖꯤꯟꯅꯔꯒ ꯑꯩꯈꯣꯏꯅ ꯄꯥꯏꯗ ꯌꯥꯗꯦ ꯍꯥꯏꯕꯒꯤ ꯄꯣꯠꯇ ꯑꯣꯏꯅ ꯆꯠꯈ꯭ꯔꯕ꯭ꯔꯥ ꯍꯥꯏꯕꯁꯦ ꯁꯤꯁꯨ ꯑꯗꯨꯝ ꯈꯟꯅꯅꯤꯡꯉꯥꯏꯗꯤ ꯑꯣꯏ꯫ ꯑꯗꯨꯅ ꯄꯥꯕꯨꯡꯅ ꯍꯥꯏꯕꯤꯔꯤꯁꯦ ꯌꯥꯝ ꯆꯨꯝꯃꯤ ꯍꯥꯏꯅ ꯑꯩ ꯁꯨꯃꯥꯏꯅ ꯊꯝꯖꯒꯦ꯫ ꯑꯗꯨꯕꯨ ꯏꯂꯦꯛꯁꯟꯁꯦ ꯂꯣꯏꯔꯀꯥꯟꯗ ꯈꯪꯒꯅꯤ ꯃꯁꯤꯒꯤ ꯀꯩꯅꯣꯁꯤꯅ ꯄꯋꯥꯔꯅ ꯉꯝꯈꯤꯕ꯭ꯔꯥ ꯅꯠꯇ꯭ꯔꯒ ꯉꯁꯥꯏꯒꯤꯀꯣ ꯃꯤꯌꯥꯝꯅ ꯉꯝꯈꯤꯕ꯭ꯔꯥ ꯍꯥꯏꯕꯗꯣ ꯈꯪꯒꯅꯤ꯫ ꯃꯗꯨꯗ ꯗꯦꯃꯣꯀ꯭ꯔꯦꯁꯤꯒꯤ ꯑꯍꯥꯟꯕ ꯑꯁꯦꯡꯕ ꯋꯥꯍꯟꯊꯣꯛꯇꯣ ꯂꯥꯛꯄ ꯉꯝꯈꯤ ꯅꯠꯇ꯭ꯔꯒ ꯉꯝꯗꯦ ꯍꯥꯏꯕꯗꯣ ꯃꯗꯨꯗ ꯌꯦꯡ ꯇꯥꯕꯅꯤ꯫ ꯃꯈꯥ ꯆꯠꯊꯔꯛꯄ ꯑꯣꯏꯅ ꯑꯣꯖꯥ, ꯍꯨꯏꯌꯦꯟ ꯂꯥꯟꯄꯥꯎꯗꯒꯤ ꯄꯥꯎ ꯑꯃꯈꯛꯀ ꯂꯧꯈꯠꯆꯒꯦ꯫ BSF ꯂꯧꯊꯣꯛꯇꯕ ꯌꯥꯗꯦ ꯍꯥꯏꯔꯒꯗꯤ ꯁꯨꯒꯅꯨꯒꯤ ꯃꯤꯌꯥꯝ ꯈꯨꯗꯛꯇ ꯍꯥꯠꯇꯣꯛꯄꯤꯔꯝꯂꯣ ꯍꯥꯏꯕꯒꯤ ꯄ꯭ꯔꯖꯥ ꯃꯤꯌꯥꯝꯒꯤ ꯄꯦꯟꯗꯕ ꯈꯣꯜꯂꯥꯎ ꯑꯗꯨꯅꯤ꯫ ꯃꯇꯥꯡꯁꯤꯗꯗꯤ ꯑꯣꯖꯥꯒꯤ ꯀꯩ ꯋꯥꯐꯝ ꯊꯝꯕꯤꯅꯤꯡꯉꯤ? ꯁꯤꯒꯤ ꯀꯩꯅꯣꯒꯤ, ꯑꯩꯈꯣꯏꯒꯤ ꯀꯩꯅꯣꯒꯤ ꯃꯇꯥꯡꯁꯦ, ꯉꯁꯥꯏꯒꯤ ꯃꯅꯤꯄꯨꯔꯗ ꯍꯧꯖꯤꯛ ꯊꯣꯛꯏꯕ ꯏꯁꯨꯁꯤꯡꯁꯤꯒꯤ ꯔꯣꯇꯦꯁꯟ ꯍꯥꯏꯇꯥꯔꯦꯅꯦꯀꯣ, ꯁꯤꯁꯦ ꯔꯣꯇꯦꯁꯟ ꯂꯥꯛꯄꯒꯤ ꯃꯑꯣꯡꯁꯦ ꯌꯥꯝꯅ ꯀꯩ ꯍꯥꯏꯅꯤ, ꯑꯩꯈꯣꯏꯒꯤ ꯌꯥꯝꯅ ꯐꯖꯗꯕ ꯑꯗꯒꯤ ꯌꯥꯝ ꯏꯀꯥꯏꯅꯤꯡꯉꯥꯏ ꯑꯣꯏꯕ ꯃꯑꯣꯡꯗ ꯑꯃꯨꯛ ꯑꯃꯨꯛ ꯂꯥꯛꯑꯦꯕ꯫ ꯑꯩꯈꯣꯏꯒꯤ ꯄ꯭ꯔꯖꯥꯁꯤꯡꯁꯤꯅ, ꯑꯁꯦ ꯑꯩꯈꯣꯏꯒꯤ ꯀꯩꯅꯣꯁꯤꯅ ꯅꯣꯡꯃꯩꯁꯦ ꯍꯦꯛ ꯀꯥꯞꯅꯔꯛꯄ ꯃꯇꯝꯗ, ꯑꯩꯈꯣꯏ ꯏꯆꯤꯟ ꯏꯅꯥꯎ ꯈꯨꯟ ꯉꯥꯛꯄꯁꯤꯡꯁꯤꯅ ꯍꯦꯟꯅ ꯃꯥꯡ ꯊꯥꯔꯒ, ꯃꯥꯡꯖꯤꯟ ꯊꯥꯔꯒ ꯅꯣꯡꯃꯩ ꯀꯥꯞꯅꯕꯒꯤ ꯃꯑꯣꯡꯗ ꯎꯕꯀꯣ꯫ ꯑꯗꯨꯒ ꯑꯩꯈꯣꯏꯒꯤ ꯄ꯭ꯔꯖꯥꯁꯤꯅꯁꯨ ꯈꯨꯟ ꯉꯥꯛꯄꯁꯤꯡꯁꯤꯗ ꯍꯦꯟꯅ ꯊꯥꯖꯕ ꯊꯝꯕ, ꯁꯔꯀꯥꯔꯗ ꯍꯦꯟꯅ ꯊꯥꯖꯕ ꯂꯩꯇꯕꯒꯤ ꯃꯑꯣꯡ ꯎꯏꯌꯦꯕ꯫ ꯁꯤꯒꯨꯝꯕ ꯁꯤꯆꯨꯋꯦꯁꯟꯁꯤꯗ ꯁꯦꯟꯇ꯭ꯔꯦꯜ ꯐꯣꯔꯁꯦꯁ, ꯍꯥꯟꯅ ꯀꯨꯏꯅ ꯃꯅꯤꯄꯨꯔꯗ ꯂꯩꯔꯕ ꯁꯦꯟꯇ꯭ꯔꯦꯜ ꯐꯣꯔꯁꯦꯁ, ꯑꯁꯥꯝ ꯔꯥꯏꯐꯜ ꯍꯣꯏ, CRPF ꯍꯣꯏ, ꯃꯈꯣꯏꯅ ꯂꯧꯒꯗꯕ ꯔꯣꯜꯁꯦ ꯃꯄꯨꯡ ꯐꯥꯅ ꯂꯧꯔꯛꯇꯦ ꯍꯥꯏꯕꯒꯤ, ꯁ꯭ꯇꯦꯠꯀꯤ ꯐꯣꯔꯁꯁꯤꯅꯗꯤ ꯑꯩꯈꯣꯏꯗꯤ ꯉꯁꯥꯏꯒꯤ ꯀꯝꯃꯨꯅꯤꯇꯤ ꯃꯁꯦꯟ ꯃꯤꯛꯁ ꯇꯧꯔꯒ ꯐꯣꯔꯁꯁꯦ ꯁꯦꯝꯕꯅꯤꯅ, ꯑꯩꯈꯣꯏ ꯐꯣꯔꯁ ꯃꯁꯦꯟ ꯀꯥꯞꯈꯥꯏꯅꯕꯗꯤ, ꯐꯣꯔꯁꯀ ꯀꯝꯃꯨꯅꯤꯇꯤ ꯃꯁꯦꯟꯒ ꯂꯥꯟ ꯊꯦꯡꯅꯕꯗꯤ ꯐꯣꯔꯁꯁꯤꯅ ꯂꯣ ꯑꯦꯟ ꯑꯣꯔꯗꯔ ꯀꯟꯇ꯭ꯔꯣꯜ ꯇꯧꯕꯗ ꯉꯝꯃꯛꯇ꯭ꯔꯀꯥꯟꯗ, ꯁꯦꯟꯇ꯭ꯔꯦꯜ ꯐꯣꯔꯁꯁꯤꯡꯁꯦ ꯊꯥꯖꯤꯜꯂꯀꯥꯟꯗ ꯍꯦꯟꯅ ꯑꯀꯟꯕ ꯃꯤꯠꯌꯦꯡ ꯑꯃꯗ, ꯍꯦꯟꯅ ꯑꯀꯟꯕ ꯄꯥꯡꯒꯜ, ꯍꯦꯟꯅ ꯑꯀꯟꯕ ꯑꯀꯟꯕ ꯀꯩ ꯍꯥꯏꯅꯤꯀꯣ, ꯐꯣꯔꯁ ꯁꯤꯖꯤꯟꯅꯕ, ꯁꯤꯖꯤꯟꯅꯔꯒ ꯏꯪꯊꯍꯟꯅꯕ ꯍꯥꯏꯅ ꯄꯨꯔꯛꯄꯅꯦꯕ꯫ ꯑꯗꯣ ꯑꯩꯈꯣꯏꯒꯤ ꯁꯤꯗꯩꯗ ꯑꯁꯥꯝ ꯔꯥꯏꯐꯜꯁꯤꯗ ꯑꯩꯈꯣꯏꯅ ꯊꯥꯖꯗꯕ ꯂꯩꯕꯗꯒꯤ BSF ꯑꯃꯗꯤ ꯑꯇꯩ ꯒꯣꯔꯈꯥ, then ꯑꯗꯒꯤ ꯁꯤꯈ ꯔꯦꯖꯤꯃꯦꯟ, then ꯑꯗꯒꯤ ꯔꯥꯁꯇ꯭ꯔꯤꯌꯥ ꯔꯥꯏꯐꯜꯁ, ꯁꯤꯒꯨꯝꯕ ꯃꯌꯥꯝꯁꯦ ꯊꯥꯖꯤꯜꯂꯛꯑꯀꯥꯟꯗ ꯑꯩꯈꯣꯏꯒꯤ ꯁ꯭ꯇꯦꯠꯁꯤꯗ ꯀꯝꯃꯨꯅꯤꯇꯤꯒꯤ ꯏꯔꯥꯡꯁꯦ ꯀꯟꯇ꯭ꯔꯣꯜ ꯇꯧꯅꯕ ꯍꯣꯠꯅꯕ, ꯑꯩꯈꯣꯏ ꯐ꯭ꯂꯦꯒ ꯃꯥꯔꯆ ꯇꯧꯕ ꯈꯣꯠꯄꯁꯦ ꯃꯃꯥꯡꯗꯒꯤ ꯍꯧꯅ ꯑꯦꯅꯤꯋꯦꯔ, ꯒꯨꯖꯔꯥꯠꯇꯕꯨ ꯑꯣꯏꯒꯦꯔꯥ, UPꯗꯕꯨ ꯑꯣꯏꯒꯦꯔꯥ, ꯑꯗꯨꯝ ꯆꯠꯅꯩ ꯍꯥꯏꯇꯥꯔꯦꯀꯣ꯫ ꯁꯤꯁꯦ ꯑꯗꯨꯝ ꯇꯧꯅꯩꯌꯦꯕ꯫ ꯑꯗꯨꯗ ꯄ꯭ꯔꯖꯥꯅ ꯀꯣꯟꯐꯤꯗꯦꯟꯁ ꯂꯩꯇ꯭ꯔꯤꯕ ꯃꯔꯛꯁꯤꯗ, ꯄ꯭ꯔꯖꯥꯅ ꯁꯔꯀꯥꯔꯗ ꯀꯣꯟꯐꯤꯗꯦꯟꯁ ꯈꯔ ꯋꯥꯠꯂꯤꯉꯩ ꯃꯔꯛꯁꯤꯗ ꯁꯤꯒꯨꯝꯕ ꯐꯣꯔꯁꯁꯤꯡ ꯂꯧꯊꯣꯛꯄ ꯍꯥꯏꯕꯁꯦ ꯁꯔꯀꯥꯔꯒꯤ ꯃꯥꯡꯖꯕ ꯑꯣꯏꯔꯛꯀꯅꯤ꯫ ꯑꯗꯨꯒ ꯉꯁꯥꯏꯒꯤ ꯄ꯭ꯔꯖꯥꯁꯤꯅ ꯁꯔꯀꯥꯔꯗ ꯊꯝꯃꯤꯕ ꯊꯥꯖꯕꯁꯦ, ꯁꯤꯒꯤ ꯋꯥꯡꯃꯗ ꯍꯧꯖꯤꯛꯇꯤ ꯐꯣꯔꯁꯁꯤꯡꯁꯤꯗ ꯍꯦꯟꯅ ꯊꯥꯖꯕ ꯊꯝꯃꯦꯕ꯫ ꯑꯗꯨꯕꯨ ꯑꯁꯥꯝ ꯔꯥꯏꯐꯜ ꯂꯩ ꯍꯥꯏꯇꯥꯔꯒꯗꯤ ꯑꯩꯈꯣꯏꯗ ꯄ꯭ꯔꯖꯥꯁꯤꯗ ꯃꯤꯄꯥꯏꯕ, ꯀꯤꯕ, ꯅꯨꯡꯉꯥꯏꯇꯕ, ꯑꯩꯈꯣꯏ ꯃꯣꯏꯅ ꯍꯦꯟꯅ ꯑꯩꯈꯣꯏꯗ ꯇꯧꯁꯜꯂꯛꯀꯗ꯭ꯔꯥ ꯍꯥꯏꯕꯒꯤ ꯅꯨꯡꯉꯥꯏꯇꯕ ꯄꯣꯠ ꯑꯃ ꯂꯩꯕꯗꯣ, ꯑꯗꯨꯒꯨꯝꯕ ꯂꯩꯕꯗꯣ ꯍꯟꯖꯤꯜꯂꯛꯅꯕ ꯁ꯭ꯇꯦꯞ ꯑꯃ ꯑꯣꯏꯒꯅꯤ ꯃꯁꯦ꯫ ꯑꯗꯨꯅ ꯃꯁꯦ ꯁꯔꯀꯥꯔꯅ ꯀꯨꯞꯅ ꯌꯦꯡꯉꯒ ꯃꯁꯦ ꯇꯧꯗꯕꯁꯦ, BSFꯁꯦ ꯂꯧꯊꯣꯛꯄ ꯇꯥꯔꯒꯗꯤ ꯃꯔꯝ ꯆꯥꯕ ꯄ꯭ꯔꯖꯥꯗ ꯀꯟꯚꯤꯟꯁ ꯇꯧꯕ, ꯑꯗꯨꯒꯤ ꯃꯊꯪꯗ ꯃꯗꯨꯗ ꯊꯝꯒꯗꯕ ꯐꯣꯔꯁꯁꯤꯡꯗꯣ ꯀꯅꯥ ꯀꯅꯥꯅꯣ, ꯄ꯭ꯔꯖꯥꯒ ꯃꯗꯨꯒ, ꯀꯩ ꯍꯥꯏꯅꯤꯀꯣ, ꯄꯕ꯭ꯂꯤꯛ ꯔꯤꯂꯦꯁꯟ ꯐꯒꯗ꯭ꯔꯥ ꯅꯠꯇ꯭ꯔꯒ ꯐꯔꯣꯏꯗ꯭ꯔꯥ ꯍꯥꯏꯕ ꯄꯣꯠꯇꯨ ꯌꯦꯡꯉꯒ ꯁꯔꯀꯥꯔꯅ ꯁ꯭ꯇꯦꯞ ꯂꯧꯕ ꯆꯨꯝꯒꯅꯤ ꯍꯥꯏꯅ ꯑꯩ ꯁꯨꯃꯥꯏꯅ ꯊꯝꯖꯒꯦ꯫ ꯑꯣꯖꯥ, ꯄꯥꯎ ꯑꯃꯈꯛꯇꯪꯒ ꯑꯔꯣꯏꯕ ꯑꯣꯏꯅ ꯂꯧꯈꯠꯆꯒꯦ꯫ ꯉꯔꯥꯡꯁꯨ ꯁꯦꯛꯃꯥꯏꯔꯣꯝꯗ ꯂꯥꯟꯗꯥꯔꯛꯄ ꯀꯟꯅ ꯂꯥꯟꯗꯥꯔꯛꯄ ꯂꯦꯞꯇ꯭ꯔꯤ, ꯀꯟꯅ ꯀꯥꯞꯅꯈ꯭ꯔꯦ ꯍꯥꯏꯕꯁꯤꯅ ꯁꯉꯥꯏ ꯑꯦꯛꯁꯄ꯭ꯔꯦꯁꯇ ꯐꯣꯡꯂꯤ꯫ ꯑꯗꯨꯒ ꯃꯁꯤꯒ ꯃꯥꯟꯅꯕ ꯄꯥꯎꯗ ꯍꯨꯏꯌꯦꯟ ꯂꯥꯟꯄꯥꯎꯗꯁꯨ ꯐꯣꯡꯉꯤ꯫ ꯑꯗꯨꯒ ꯍꯨꯏꯌꯦꯟ ꯂꯥꯟꯄꯥꯎꯗꯗꯤ ꯈꯨꯟ ꯉꯥꯛꯄ ꯑꯃ ꯁꯣꯛꯇꯨꯅ ꯂꯩꯀꯟꯅꯈ꯭ꯔꯦ ꯍꯥꯏꯕꯁꯤꯅꯤ ꯑꯣꯖꯥ꯫ ꯑꯗꯣ ꯋꯥꯐꯝꯁꯤꯗ ꯀꯔꯤ ꯍꯥꯏꯕꯤꯅꯤꯡꯉꯤ? ꯊꯥ 10 ꯍꯦꯟꯅ ꯑꯩꯈꯣꯏꯒꯤ ꯂꯥꯟꯁꯦ ꯆꯠꯊꯗꯨꯅ ꯂꯥꯛꯑꯦ, ꯑꯗꯨꯕꯨ ꯁꯔꯀꯥꯔꯅ ꯀꯔꯤ ꯃꯤꯠꯌꯦꯡ ꯊꯝꯕꯤꯅꯤꯡꯉꯤ ꯁꯔꯀꯥꯔꯒꯤ ꯃꯐꯝꯗ? ꯑꯩꯈꯣꯏ, ꯑꯩꯅ ꯍꯧꯖꯤꯛ ꯍꯥꯏꯖꯕꯗꯨꯅꯦꯕꯀꯣ, ꯂꯥꯟꯁꯦ ꯃꯤꯅ ꯅꯣꯡꯃꯩ ꯀꯥꯞꯄꯛꯑꯦ ꯍꯥꯏꯔ ꯀꯥꯟꯗ ꯑꯩꯈꯣꯏꯒꯤ ꯈꯕꯔꯗꯁꯨ ꯅꯨꯡꯉꯥꯏ, ꯑꯃꯗꯁꯨ ꯅꯨꯡꯉꯥꯏ, ꯁꯣꯁꯦꯜ ꯃꯤꯗꯤꯌꯥꯗ ꯅꯨꯡꯉꯥꯏꯀꯣ, ꯄꯨꯂꯤꯁꯀꯤ PROꯒꯁꯦ ꯃꯊꯧꯒ ꯏꯇꯧ ꯇꯧꯗꯕ ꯃꯥꯟꯕ ꯑꯃ ꯍꯥꯏꯇꯥꯔꯦꯀꯣ꯫ ꯑꯁꯥꯝ ꯔꯥꯏꯐꯜꯒꯤ PRO ꯂꯩꯔꯤ, ꯑꯥꯔꯃꯤꯒꯤ, ꯀꯩꯅꯣꯒꯤ, ꯑꯩꯈꯣꯏꯒꯤ ꯔꯦꯗ ꯁꯤꯜꯒꯤ PRO ꯂꯩꯔꯤ꯫ ꯃꯣꯏꯒꯤ ꯁ꯭ꯇꯦꯠꯃꯦꯟꯁꯤ ꯎꯗꯕꯤꯗ ꯑꯩꯈꯣꯏꯅ ꯑꯩꯈꯣꯏꯒꯤ ꯈꯨꯟ ꯉꯥꯛꯄꯁꯤꯡꯁꯤꯒꯤ ꯑꯣꯏꯅ ꯑꯌꯥꯝꯕ ꯑꯩꯈꯣꯏ ꯃꯁꯦꯟ ꯈꯠꯅꯕꯒꯤ ꯁ꯭ꯇꯦꯠꯃꯦꯟ, ꯈꯨꯟ ꯉꯥꯛꯄ ꯃꯁꯦꯟ, ꯑꯩꯈꯣꯏ ꯈꯨꯟ ꯉꯥꯛꯄꯁꯤꯅ ꯃꯤꯂꯤꯇꯦꯟꯒ ꯑꯩꯈꯣꯏꯅ ꯑꯣꯏꯅ ꯊꯦꯡꯒꯥꯏꯅꯕꯒꯤ ꯁ꯭ꯇꯦꯠꯃꯦꯟꯁꯤ ꯑꯣꯏꯅ ꯑꯌꯥꯝꯕ ꯃꯇꯝꯗ ꯎꯕ ꯐꯪꯉꯦꯕꯀꯣ꯫ ꯁꯤ ꯁꯔꯀꯥꯔꯒꯤ ꯃꯥꯡꯖꯕꯅꯦꯕꯁꯦ꯫ ꯁꯔꯀꯥꯔꯅ ꯉꯔꯥꯡꯁꯦ ꯀꯃꯥꯏꯅ ꯇꯧꯒꯦꯗ, ꯁꯦꯛꯃꯥꯏꯗ ꯅꯣꯡꯃꯩ ꯀꯥꯞꯅꯕꯁꯤꯗ ꯑꯩꯈꯣꯏꯒꯤ ꯉꯔꯥꯡ ꯅꯍꯥꯟꯗ ꯂꯩꯕ ꯄꯨꯂꯤꯁꯀꯤ ꯀꯦꯁꯄꯔ ꯒꯥꯔꯤꯁꯦ, ꯀꯦꯁꯄꯔ ꯒꯥꯔꯤ ꯑꯃ ꯅꯣꯡꯃꯩꯅ ꯄꯥꯟꯕꯒꯤ ꯚꯤꯗꯤꯑꯣ ꯑꯃꯈꯛ ꯊꯥꯒꯠꯂꯛꯈꯤꯕꯀꯣ꯫ ꯑꯗꯣ ꯃꯁꯦ ꯄꯨꯂꯤꯁꯀꯤ PROꯅ ꯁ꯭ꯇꯦꯠꯃꯦꯟ ꯊꯣꯛꯄꯁꯦ ꯀꯔꯤ ꯀꯥꯏꯖꯥꯠꯅꯣꯕ? ꯑꯩꯈꯣꯏ ꯁꯨꯃꯥꯏꯅ ꯁꯦꯛꯃꯥꯏꯔꯣꯝꯗ ꯃꯤꯂꯤꯇꯦꯟꯁꯤꯡ ꯅꯣꯡꯃꯩ ꯀꯥꯞꯄꯛꯄꯗ ꯄꯨꯂꯤꯁꯅ ꯃꯗꯨ ꯗꯤꯁꯃꯦꯟꯇꯜ ꯇꯧꯅꯕ ꯅꯠꯇ꯭ꯔꯒ ꯅ꯭ꯌꯨꯇ꯭ꯔꯦꯂꯥꯏꯁ ꯇꯧꯅꯕ ꯆꯪꯕ ꯃꯇꯝꯗ ꯄꯨꯂꯤꯁꯀꯤ ꯑꯁꯨꯃꯥꯏꯅ ꯈꯨꯠ ꯊꯣꯛꯅꯈ꯭ꯔꯦ ꯀꯥꯏꯅ ꯈꯕꯔ ꯑꯝꯇꯗ ꯌꯥꯎꯗꯦꯕꯁꯦ꯫ ꯁꯤ ꯈꯕꯔ ꯑꯝꯇꯗ ꯌꯥꯎꯗꯦꯕ꯫ ꯃꯣꯏꯅ ꯁ꯭ꯇꯦꯠꯃꯦꯟ, ꯃꯣꯏꯁꯦ ꯁꯔꯀꯥꯔꯒꯤ ꯃꯦꯀꯥꯅꯤꯖꯝꯁꯦ ꯅꯣꯡꯃꯩ ꯀꯥꯞꯅꯕꯗ ꯁꯨꯡꯌꯥꯎ ꯌꯥꯎꯗ꯭ꯔꯦꯅ ꯑꯩꯈꯣꯏꯅ ꯂꯧꯕ ꯌꯥꯔꯕ꯭ꯔꯥ? ꯅꯠꯇ꯭ꯔꯒ ꯃꯁꯤ ꯄꯨꯂꯤꯁꯀꯤ PROꯅ ꯊꯣꯛꯇ꯭ꯔꯤꯔꯥ? ꯅꯠꯇ꯭ꯔꯒ ꯃꯁꯤꯗ ꯇꯧꯔꯤꯕ, ꯃꯁꯤꯗ ꯈꯕꯔꯗ ꯌꯥꯎꯔꯤ ꯃꯌꯥꯝꯁꯦ ꯍꯌꯦꯡ ꯒꯚꯔꯟꯃꯦꯟ ꯑꯣꯐ ꯏꯟꯗꯤꯌꯥꯅ ꯃꯁꯤꯒꯤ ꯇꯥꯡ ꯇꯥꯡꯁꯤꯒꯤ ꯃꯇꯨꯡ ꯏꯟꯅ ꯃꯣꯏꯒꯤ ꯏꯟꯇꯦꯂꯤꯖꯦꯟꯁꯅ ꯃꯁꯤ ꯔꯦꯀꯣꯔꯠꯇ ꯂꯣꯏꯅ ꯆꯪꯂꯝꯒꯅꯦꯕ꯫ ꯑꯗꯨꯅ ꯃꯁꯤꯗ ꯌꯥꯎꯔꯤꯕ ꯈꯨꯟ ꯉꯥꯛꯄ ꯏꯆꯤꯟ ꯏꯅꯥꯎꯁꯤꯡꯁꯤꯒꯤ ꯐ꯭ꯌꯨꯆꯔꯁꯦ ꯍꯌꯦꯡ ꯁꯔꯀꯥꯔꯅ ꯃꯊꯧ ꯇꯧꯔꯛꯇꯕꯗꯒꯤ ꯑꯩꯈꯣꯏꯅ ꯇꯧꯕꯅꯦ ꯍꯥꯏꯅ ꯍꯥꯏꯕ ꯌꯥꯒꯗꯕꯗꯣ, ꯏꯚꯟ ꯀꯨꯀꯤ ꯃꯤꯂꯤꯇꯦꯟꯁꯤꯡꯅ, ꯀꯨꯀꯤꯒꯤ CSOꯁꯤꯡꯅ ꯆꯪꯁꯤꯜꯂꯒ ꯁꯨꯄ꯭ꯔꯤꯝ ꯀꯣꯔꯠꯇ ꯋꯥꯀꯠꯁꯜꯂꯤꯁꯤꯅꯦꯕ, ꯑꯩꯈꯣꯏꯒꯤ ꯀꯩꯅꯣꯁꯤꯅ, ꯃꯩꯇꯩꯁꯤꯡꯁꯤꯅ ꯑꯩꯈꯣꯏꯗ ꯌꯥꯝ ꯇꯣꯏꯅ ꯇꯣꯏꯅ ꯑꯦꯇꯦꯛ ꯇꯧꯔꯦ ꯀꯥꯏꯅꯀꯣ꯫ ꯃꯁꯤꯒꯤ ꯁ꯭ꯇꯦꯠꯃꯦꯟꯁꯤꯡꯁꯦ ꯀ꯭ꯂꯦꯔꯤꯐꯥꯏ ꯇꯧꯅꯕ, ꯁꯤꯒꯤ ꯉꯁꯤ ꯐꯣꯡꯉꯤꯕ ꯃꯅꯤꯄꯨꯔꯗ ꯐꯣꯡꯕ ꯈꯕꯔ 7, 8, 10ꯁꯤꯒꯤ ꯃꯔꯛꯇ ꯄꯨꯂꯤꯁꯀꯤ PROꯒꯤ, ꯑꯗꯒꯤ ꯑꯩꯈꯣꯏꯒꯤ ꯑꯥꯔꯃꯤꯒꯤ PROꯒꯤ, then ꯁ꯭ꯇꯦꯠꯀꯤ ꯑꯣꯏꯕ ꯁ꯭ꯇꯦꯠꯃꯦꯟ ꯑꯝꯇ ꯌꯥꯎꯗꯕꯁꯦ, ꯁꯤ ꯌꯥꯝ ꯊꯤ ꯀ꯭ꯋꯦꯁꯅꯦꯕꯜ ꯑꯣꯏꯌꯦꯕ꯫ ꯃꯔꯝꯗꯤ ꯑꯩꯈꯣꯏꯒꯤ ꯂꯥꯟꯁꯦ ꯍꯦꯛ ꯊꯦꯡꯅꯕ ꯃꯇꯝꯗ ꯑꯩꯈꯣꯏ ꯈꯨꯟ ꯉꯥꯛꯄ ꯉꯥꯛꯇꯅ ꯊꯦꯡꯅꯔꯕ꯭ꯔꯥ ꯍꯥꯏꯕꯁꯦ, ꯁꯤꯒꯤ ꯄꯣꯠꯁꯤꯅꯦꯕ ꯂꯥꯛꯏꯁꯦ꯫ ꯑꯗꯣ ꯑꯩꯈꯣꯏ ꯈꯛꯇꯪꯅ ꯁꯨꯝ ꯊꯦꯡꯅꯔꯦ ꯍꯥꯏꯇꯥꯔꯒꯗꯤ, ꯊꯦꯡꯅꯕ ꯑꯣꯏꯇꯥꯔꯗꯤ ꯁꯔꯀꯥꯔꯅ ꯄꯣꯂꯤꯇꯤꯀꯦꯜ ꯁꯣꯂꯨꯁꯟ ꯑꯃ ꯄꯨꯔꯛꯅꯕ ꯍꯣꯠꯅꯕꯗ ꯃꯁꯤ ꯉꯝꯕꯒꯤ ꯑꯁꯥꯗꯣ ꯁꯣꯏ ꯂꯩꯔꯣꯏꯕ꯫ ꯑꯗꯨꯅ ꯃꯁꯦ ꯑꯩꯈꯣꯏꯒꯤ ꯂꯩꯉꯥꯛꯁꯤꯒꯤ ꯌꯥꯝ ꯆꯥꯎꯕ ꯃꯥꯡꯖꯕꯅꯦ꯫ ꯂꯩꯉꯥꯛꯀꯤ PRO, ꯂꯩꯉꯥꯛꯀꯤ ꯄꯨꯂꯤꯁꯅ, ꯄꯨꯂꯤꯁꯀꯤ PROꯅ ꯅꯨꯡꯇꯤꯒꯤ ꯐꯦꯁꯕꯨꯛꯇ ꯁ꯭ꯇꯦꯠꯃꯦꯟ ꯊꯣꯛꯂꯛꯄꯅꯦ, ꯌꯦꯡꯉꯨꯅꯦ꯫ ꯐꯦꯁꯕꯨꯛꯇ ꯃꯅꯤꯄꯨꯔ ꯄꯨꯂꯤꯁ ꯍꯥꯏꯅ ꯐꯦꯁꯕꯨꯛ ꯄꯦꯖ ꯑꯃ ꯂꯩꯌꯦꯕꯀꯣ, ꯃꯗꯨꯗ ꯊꯣꯛꯑꯦꯕ, ꯑꯩꯈꯣꯏ ꯅꯥꯀꯥ ꯆꯦꯀꯤꯡ ꯁꯨꯛ ꯇꯧꯈ꯭ꯔꯦ, ꯈꯨꯠꯂꯥꯏ ꯁꯨꯛ ꯗꯤꯁꯃꯦꯟꯇꯜ ꯇꯧꯈ꯭ꯔꯦ, ꯃꯤ ꯁꯨꯛ ꯐꯥꯒꯠꯈ꯭ꯔꯦꯅ ꯅꯨꯡꯇꯤꯒꯤ ꯊꯣꯛꯑꯦꯕꯀꯣ꯫ ꯃꯗꯨꯗ ꯈꯨꯟ ꯅꯣꯡꯃꯩ ꯀꯥꯞꯅꯐꯝꯒꯤ ꯃꯇꯥꯡꯗ ꯉꯁꯤꯐꯥꯎꯗ ꯃꯣꯏꯅ ꯁꯨꯡꯌꯥ ꯌꯥꯎꯕꯤꯗꯕꯁꯦ ꯀꯩ ꯃꯔꯝꯒꯤꯅꯣ ꯍꯥꯏꯕꯁꯦ ꯄ꯭ꯔꯖꯥꯅ ꯃꯁꯤ ꯍꯪꯐꯝ ꯊꯣꯛꯑꯦꯕ꯫ ꯑꯗꯨꯒ ꯈꯨꯟ ꯉꯥꯛꯏꯕ ꯏꯆꯤꯟ ꯏꯅꯥꯎꯁꯤꯡꯅꯁꯨ ꯑꯥꯗꯒꯤ ꯈꯨꯟꯁꯦ ꯅꯣꯡꯃꯩ ꯀꯥꯞꯅꯕ, ꯃꯤꯂꯤꯇꯦꯟꯁꯤꯡꯅ ꯅꯣꯡꯃꯩ ꯀꯥꯞꯄ ꯍꯧꯔꯛꯄ ꯃꯇꯝꯗ ꯃꯅꯤꯄꯨꯔ ꯄꯨꯂꯤꯁ ꯑꯗꯒꯤ ꯑꯥꯔꯃꯤꯁꯤꯡ ꯑꯗꯒꯤ ꯃꯗꯥꯏꯗ ꯗꯤꯄ꯭ꯂꯣꯏ ꯇꯧꯔꯤꯕ ꯁꯤꯐꯥꯏꯁꯤꯡꯗꯣ ꯃꯣꯏꯒꯤ ꯑꯦꯛꯇꯤꯚꯤꯇꯤꯁꯁꯦ ꯀꯔꯤꯅꯣ, ꯃꯣꯏ ꯇꯧꯔꯤ ꯅꯠꯇ꯭ꯔ ꯇꯧꯗꯦ ꯍꯥꯏꯕꯁꯦ ꯄ꯭ꯔꯖꯥꯗ ꯎꯠꯊꯣꯛꯑꯒ ꯁꯔꯀꯥꯔꯗꯁꯨ, ꯒꯚꯔꯟꯃꯦꯟꯗ ꯐꯖꯅ ꯈꯪꯍꯜꯂꯒ ꯃꯁꯤꯒꯤ ꯃꯣꯏꯒꯤ ꯃꯊꯧꯁꯦ ꯃꯄꯨꯡ ꯐꯥꯅ ꯃꯇꯤꯛ ꯆꯥꯅ ꯇꯧꯍꯟꯕꯒꯤ ꯇꯥꯟꯖꯥꯗꯣ ꯑꯩꯈꯣꯏ ꯍꯧꯖꯤꯛ ꯂꯧꯕ ꯃꯇꯝꯗꯨꯅꯦꯕ, ꯆꯞ ꯆꯥꯅ ꯂꯧꯕ ꯇꯥꯕꯅꯦꯕ꯫ ꯅꯠꯇ꯭ꯔꯒꯗꯤ ꯍꯌꯦꯡ ꯑꯩꯈꯣꯏꯅ ꯉꯁꯥꯏꯒꯤ ꯑꯩꯈꯣꯏꯒ ꯃꯣꯏꯒ ꯁꯨꯝ ꯈꯠꯅꯔ ꯂꯩ ꯇꯥꯔꯗꯤ ꯈꯨꯟ ꯊꯪꯅꯕꯒꯤ ꯃꯤꯁꯤꯡꯗꯨ ꯅꯨꯡꯁꯤꯅꯔꯛꯑꯔꯣꯏꯕ꯫ ꯅꯨꯡꯁꯤꯅꯔꯛꯇꯕ ꯇꯥꯔꯒꯗꯤ ꯑꯣꯇꯣꯃꯦꯇꯤꯀꯂꯤ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯍꯥꯏꯗꯣ ꯑꯩꯅ ꯉꯁꯥꯏ ꯍꯥꯏꯖꯕꯗꯣ, ꯗꯣꯀꯨꯃꯦꯟꯃꯛꯇ ꯐꯪꯕ ꯉꯝꯗ ꯇꯥꯔꯁꯨ ꯃꯤꯒ ꯃꯤꯒ ꯅꯨꯡꯉꯥꯏꯅꯗꯕꯁꯦ, ꯆꯪꯅꯗꯕ ꯂꯩꯈꯤ ꯇꯥꯔꯗꯤ ꯃꯗꯨꯁꯨ a form of separate mechanism ꯑꯃ ꯆꯠꯈꯤꯕꯒꯤ ꯃꯑꯣꯡꯗ ꯂꯥꯛꯀꯅꯦꯕ꯫ ꯃꯗꯨ ꯑꯩꯈꯣꯏ ꯁ꯭ꯇꯦꯠꯀꯤ ꯑꯣꯏꯅ, ꯁ꯭ꯇꯦꯠꯀꯤ ꯏꯀꯣꯅꯣꯃꯤꯗ, ꯁ꯭ꯇꯦꯠꯀꯤ ꯃꯤꯁꯤꯡꯒꯤ ꯅꯨꯡꯁꯤꯅꯕꯗ, ꯁ꯭ꯇꯦꯠꯀꯤ ꯑꯣꯏꯕ ꯍꯌꯦꯡ NRCꯕꯨ ꯇꯧꯔꯛꯑꯦ, ꯄꯣꯄꯨꯂꯦꯁꯟ ꯀꯃꯤꯁꯟꯕꯨ ꯇꯧꯔꯛꯑꯦ, ꯑꯗꯨꯗ ꯄ꯭ꯔꯖꯥꯒꯤ ꯁꯄꯣꯔꯠꯀꯤ ꯃꯊꯧ ꯇꯥꯔꯛꯀꯅꯤ, ꯆꯨꯔꯆꯥꯟꯄꯨꯔꯒꯤ ꯃꯤꯒꯤ ꯁꯄꯣꯔꯠꯀꯤ ꯃꯊꯧ ꯇꯥꯔꯛꯀꯅꯤ, ꯉꯁꯥꯏꯒꯤ ꯀꯥꯡꯄꯣꯛꯄꯤꯒꯤ ꯃꯤ, ꯏꯟꯗꯤꯖꯤꯅꯁ ꯄꯤꯄꯜ ꯁꯄꯣꯔꯠ ꯃꯊꯧ ꯇꯥꯔꯛꯀꯅꯤ꯫ ꯃꯗꯨꯒꯤ ꯁꯄꯣꯔꯠꯁꯤꯡꯗꯣ ꯂꯧꯕ ꯉꯝꯗꯅꯕ ꯁꯤꯟꯕ ꯃꯦꯀꯥꯅꯤꯖꯝ ꯑꯃ ꯑꯣꯜꯂꯛꯀꯗꯣꯔꯦꯕꯀꯣ꯫ ꯁꯤ ꯁꯔꯀꯥꯔꯅ ꯃꯨꯟꯅ ꯌꯦꯡꯕ ꯑꯃ ꯆꯪꯉꯦꯕꯀꯣ꯫ ꯑꯩ ꯁꯨꯃꯥꯏꯅ ꯊꯝꯖꯒꯦ꯫ ꯌꯥꯝ ꯅꯨꯡꯉꯥꯏꯖꯔꯦ ꯑꯣꯖꯥ꯫ ꯑꯣꯖꯥꯒꯤ ꯆꯤꯜꯂꯕ ꯃꯇꯝ ꯀꯌꯥꯕꯨ ꯀꯥꯏꯊꯣꯛꯄꯤꯗꯨꯅ ꯑꯩꯈꯣꯏꯒꯤ ꯁ꯭ꯇꯨꯗꯤꯑꯣꯗ ꯂꯦꯡꯕꯤꯔꯛꯇꯨꯅ ꯉꯁꯤꯒꯤ ꯅ꯭ꯌꯨꯁ ꯑꯦꯅꯥꯂꯥꯏꯁꯤꯁꯀꯤ ꯄ꯭ꯔꯣꯒ꯭ꯔꯥꯝ ꯑꯁꯤꯕꯨ ꯃꯥꯏ ꯄꯥꯛꯍꯟꯕꯤꯕꯒꯤꯗꯃꯛ ꯑꯣꯖꯥꯕꯨ ꯊꯥꯒꯠꯆꯔꯤ꯫ ꯂꯣꯏꯅ ꯂꯣꯏꯅꯅ ꯅ꯭ꯌꯨꯁ ꯑꯦꯅꯥꯂꯥꯏꯁꯤꯁꯀꯤ ꯚ꯭ꯌꯨꯋꯔꯁꯁꯤꯡꯕꯨꯁꯨ ꯑꯃꯨꯛꯀ ꯍꯟꯅ ꯊꯥꯒꯠꯆꯔꯤ꯫